ꯁꯈꯤ! ꯁꯈꯤ! ꯍꯩꯃꯥ, ꯅꯪꯅ ꯎꯪꯉꯤꯗꯨꯅ ꯑꯃꯨꯛ ꯀꯩꯗꯧꯕ ꯌꯥꯎꯔꯦ? ꯍꯩꯃꯥ, ꯏꯆꯦ, ꯂꯦꯡꯁꯤꯜꯂꯛꯎ꯫ ꯒꯪꯒꯥ, ꯅꯥꯕꯣꯛ ꯀꯕꯣꯛ ꯂꯩ ꯂꯥꯛꯏꯍꯦ, ꯆꯥ ꯁꯦꯝꯃꯛꯑꯣ꯫ ꯁꯦ, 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 ꯒꯨꯂꯥꯞꯀꯤ ꯎꯔꯤꯛ ꯍꯥꯏꯗꯣ ꯂꯩꯔꯛꯄꯅꯤ꯫ ꯑꯦ, ꯁꯤꯗꯤ ꯇꯨꯂꯁꯤꯒꯤꯅꯤꯅꯦ꯫ ꯀꯌꯥ ꯄꯤꯔꯛꯏ, ꯏꯆꯦ? ꯌꯥꯔꯦ, ꯌꯥꯔꯦ꯫ ꯀꯔꯤꯅꯣ ꯅꯪꯕꯨ? ꯉꯁꯤꯗꯤ ꯅꯨꯡꯁꯨꯛ ꯅꯨꯡꯁꯥꯅꯅ ꯎꯏ꯫ ꯀꯩꯗꯧꯔꯒꯦ ꯍꯥꯏꯕ? ꯑꯩꯁꯦ ꯌꯥꯝ ꯅꯨꯡꯉꯥꯏꯔꯤꯑꯦ, ꯏꯆꯦ꯫ ꯅꯨꯡꯉꯥꯏꯔꯤ ꯍꯥꯏꯕꯕꯨ ꯑꯗꯨꯛ ꯋꯥꯅ ꯍꯥꯏꯕ꯭ꯔꯅꯦ, ꯒꯨꯂꯥꯞꯇꯤ? ꯍꯦ, ꯒꯨꯂꯥꯞ ꯈꯣꯏ ꯍꯧꯖꯤꯛꯇ ꯁꯛꯀꯥꯏꯔꯤꯗ, ꯏꯆꯦ꯫ ꯃꯥꯅ ꯍꯟꯗꯛ ꯄꯣꯛ ꯍꯧꯔꯛꯄꯁꯤꯗꯗꯤ ꯑꯩ ꯃꯄꯦꯟꯈ꯭ꯔꯦ꯫ ꯅꯪꯅ ꯍꯦꯛ ꯉꯥꯡꯊꯣꯔꯛꯄꯁꯤꯗꯤꯅꯦ꯫ ꯆꯥ ꯂꯩꯔꯦ, ꯑꯕꯣꯛ꯫ ꯍꯩꯃꯥ, ꯅꯪꯗꯤ ꯀꯩꯗꯧꯉꯩ ꯂꯥꯛꯏꯕ? ꯍꯞꯇꯥꯃꯨꯛ ꯐꯥꯔꯦ, ꯑꯕꯣꯛ꯫ ꯍꯜꯂꯔꯣꯏ꯫ ꯀꯔꯤ ꯋꯥꯅꯣꯗ? ꯉꯥꯏꯈꯣ, ꯅꯪꯒꯤ ꯏꯕꯨꯡꯉꯣ ꯃꯥꯂꯪꯕꯗꯣ ꯂꯝꯆꯠ ꯕꯦꯕꯥꯔꯗꯤ ꯐꯖꯩꯗ꯫ ꯅꯍꯥꯟꯁꯨ ꯑꯩꯕꯨ ꯀꯧꯔꯝꯃꯤꯅꯦ꯫ ꯂꯝꯆꯠ ꯕꯦꯕꯥꯔꯅ ꯌꯥꯔꯔꯣꯏ꯫ ꯃꯥꯂꯪꯕꯗꯣ ꯁꯦꯟ ꯂꯩꯇ꯭ꯔꯦ, ꯑꯕꯣꯛ꯫ ꯁꯦꯟ ꯌꯥꯎꯗꯅ ꯅꯨꯡꯁꯤꯅꯕꯁꯤꯗꯤ, ꯑꯁ, ꯐꯔꯛ ꯑꯃ ꯏꯇꯥ ꯇꯥꯔꯦꯗ, ꯑꯕꯣꯛ꯫ ꯍꯩꯃꯥ, ꯊꯤꯁꯨ ꯊꯤꯗ ꯑꯉꯥꯎꯕꯤꯁꯤꯗꯤ꯫ ꯍꯥꯏ, ꯕꯦꯝꯃ, ꯏꯃꯥꯒꯤ ꯐꯤꯔꯣꯜꯗꯣ ꯑꯝꯇ ꯌꯦꯡꯉꯨꯆꯣ꯫ ꯍꯣꯏ, ꯍꯣꯏ, ꯏꯃꯥ꯫ ꯉꯥꯏꯈꯣ, ꯁꯈꯤ꯫ ꯅꯪꯅ ꯅꯍꯥꯟ ꯀꯥꯡꯉꯝꯕ ꯋꯥꯗꯨꯕꯨ ꯀꯔꯤꯅꯣ? ꯏꯆꯦꯕꯨ ꯚꯥꯞ ꯑꯃ ꯇꯥꯍꯧꯗ꯭ꯔꯦꯅꯦ꯫ ꯅꯆꯥꯅꯨꯄꯥ ꯅꯤꯡꯊꯦꯝꯗꯨꯒ ꯀꯅꯥꯒ ꯅꯨꯡꯁꯤꯅꯔꯤ ꯍꯥꯏꯕꯅꯣꯅꯦ? ꯏꯆꯦꯒ ꯌꯥꯝ ꯆꯦꯛꯁꯤꯟꯅ ꯇꯥꯟꯅꯅꯤꯡꯕ ꯋꯥ ꯈꯔ ꯂꯩꯔꯦ꯫ ꯍꯥꯏꯌꯨꯅꯦ, ꯍꯥꯏꯌꯨꯅꯦ꯫ ꯑꯩꯒꯤ ꯑꯉꯥꯡꯁꯦ, ꯅꯤꯡꯊꯦꯝꯁꯦ, ꯌꯥꯝ ꯊꯨꯅ ꯂꯨꯍꯣꯡꯗꯕ ꯌꯥꯗ꯭ꯔꯦ, ꯏꯆꯦ꯫ ꯀꯔꯤꯒꯤꯅꯣꯅꯦꯍꯦ? ꯌꯥꯝ ꯃꯌꯥꯏ ꯀꯟꯕꯤ ꯑꯃꯒ ꯃꯔꯤ ꯂꯩꯅꯩ ꯍꯥꯏꯕ ꯑꯃ ꯑꯩ ꯀꯟꯅ ꯇꯥꯔꯤꯀꯣ, ꯏꯆꯦ꯫ ꯀꯅꯥꯒꯤ ꯃꯆꯥꯅꯣꯅꯦ, ꯁꯈꯤ? ꯍꯣꯌꯣ ꯅꯣꯌꯣꯟ ꯑꯃ ꯈꯪꯗꯦꯗ ꯅꯪꯅ ꯉꯥꯡꯉꯤꯁꯦ꯫ ꯀꯅꯥꯒꯤ ꯃꯆꯥꯅꯨꯄꯤꯅꯣ ꯍꯥꯏꯕ? ꯑꯁ, ꯍꯤꯡꯆꯥꯕꯤꯒꯤ ꯃꯆꯥ, ꯍꯤꯡꯆꯥꯕꯤ, ꯀꯣꯆꯥꯕꯤ, ꯄ꯭ꯔꯦꯛ ꯄ꯭ꯔꯦꯛ ꯍꯦꯛꯇ ꯁꯥꯏꯕꯤ, ꯍꯦꯛꯇ ꯆꯤꯡꯊꯦꯛꯄꯤ ꯍꯥꯏꯗꯣ꯫ ꯑꯣꯏꯃꯥ, ꯏꯁ, ꯇꯨꯆꯨꯡꯉꯤꯗ ꯑꯩ, ꯏꯁ, ꯃꯤꯠ ꯅꯥꯒ ꯄꯥꯝꯕꯣꯝꯒꯁꯦ ꯂꯣꯏ ꯐ꯭ꯔꯪ ꯐ꯭ꯔꯪ ꯆꯣꯡꯉꯤ꯫ ꯍꯩ, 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 ꯑꯗꯨꯒꯤ ꯃꯇꯝ ꯅꯠꯇ꯭ꯔꯦ, ꯁꯈꯤ꯫ ꯆꯪꯉꯛꯑꯦ ꯇꯨ꯫ ꯃꯔꯝ ꯑꯣꯛꯄꯁꯦ ꯆꯪꯉꯛꯑꯦ ꯇꯨ, ꯏꯆꯦ꯫ ꯏꯁ, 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 ꯂꯩꯒ ꯍꯦꯛ ꯆꯤꯜꯂꯗꯅ꯫ ꯑꯗꯨꯗꯤ ꯑꯩꯁꯨ ꯑꯃꯨꯛ ꯊꯣꯛꯈ꯭ꯔꯒꯦꯅꯦ꯫ ꯑꯦ, ꯀꯩꯅꯣ, ꯑꯩ ꯍꯦꯛ ꯌꯧꯔꯛꯄꯒ ꯂꯦꯡꯕ ꯇꯥꯔꯕ꯭ꯔꯥ ꯀꯩꯅꯣ? ꯅꯪꯅ ꯀꯗꯥꯏꯗ ꯑꯃꯨꯛ ꯌꯧꯔꯨꯔꯤꯕ? ꯑꯦ, ꯑꯩꯒꯤꯗꯤ ꯊꯣꯛꯎ ꯊꯣꯛꯎꯕ ꯀꯗꯥꯏ ꯀꯗꯥꯏꯗꯅꯣ, ꯉꯥꯏꯍꯥꯛ ꯉꯥꯏꯍꯥꯛꯀꯤ ꯂꯥꯏꯕꯛꯅ ꯇꯝꯕ ꯍꯥꯏꯗꯨꯅꯤ꯫ ꯑꯩ ꯀꯨꯏꯃꯟꯈ꯭ꯔꯦ꯫ ꯆꯠꯂꯦ, ꯆꯠꯂꯦ, ꯁꯈꯤ꯫ ꯑꯩ ꯆꯠꯂꯦꯀꯣ꯫ ꯍꯣꯏ, ꯍꯣꯏ, ꯏꯆꯦ꯫ ꯍꯦꯝꯕꯒ ꯄꯥꯎ ꯐꯥꯎꯅꯔꯕꯣ? ꯍꯦꯝꯕꯒ ꯄꯥꯎ ꯐꯥꯎꯅꯔꯦ꯫ ꯍꯧꯖꯤꯛ ꯌꯧꯔꯛꯑꯅꯤ꯫ ꯅꯤꯡꯊꯦꯝꯗꯤ? ꯍꯦꯝꯕꯒ ꯄꯨꯟꯅ ꯂꯥꯛꯑꯅꯤ꯫ ꯀꯔꯤꯅꯣ, ꯑꯇꯣꯞꯄ ꯑꯃꯁꯨ ꯂꯣꯏꯅꯔꯛꯀꯅꯤ ꯍꯥꯏꯕ꯭ꯔꯥ ꯀꯩꯅꯣ? ꯂꯥꯛꯄꯨ ꯂꯥꯛꯑꯦꯅꯦ꯫ ꯇꯨ, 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 ꯇꯨ꯫ ꯀꯩꯅꯣꯅꯦ ꯍꯦ, ꯃꯊꯟꯗꯕꯨ ꯂꯥꯛꯏꯗ꯫ ꯀꯩꯗꯧꯕ ꯌꯥꯎꯔꯦ, ꯍꯦꯝꯕ? ꯅꯤꯡꯊꯦꯝꯗꯤ? ꯏꯃꯥꯕꯣꯛ, ꯅꯤꯡꯊꯦꯝꯗꯨ꯫ ꯍꯥꯏ, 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 ꯂꯠ ꯂꯠ ꯇꯧꯅꯨ꯫ ꯁꯠ ꯁꯠ ꯍꯦꯛꯇ ꯍꯥꯏꯌꯨ, ꯍꯦꯝꯕ꯫ ꯑꯍꯤꯡ ꯆꯨꯞꯄ ꯀꯅꯥꯃꯠꯇ ꯇꯨꯝꯅꯗ꯭ꯔꯕꯅꯤ꯫ ꯃꯔꯝ ꯃꯍꯥꯛ ꯀꯔꯤꯃꯠꯇ ꯈꯪꯍꯟꯗꯅ ꯍꯧꯖꯤꯛꯇꯕꯨ ꯑꯍꯤꯡ ꯑꯃ ꯍꯜꯂꯛꯇꯕ ꯍꯥꯏꯁꯤꯕꯨ ꯍꯧꯅꯕ꯭ꯔꯣ? ꯍꯩꯃꯥ, ꯍꯦꯝꯕ, ꯅꯪꯕꯨꯅꯤꯅꯦ ꯍꯪꯉꯤꯁꯦ꯫ ꯑꯩ ꯀꯧꯖꯔꯨꯒꯦꯗ, ꯏꯃꯥꯕꯣꯛ꯫ ꯁꯤꯗ ꯏꯅꯛ ꯅꯛꯅ꯫ ꯅꯠꯇꯦꯅꯦ ꯍꯩ, ꯅꯨꯄꯤꯒ ꯆꯦꯜꯂꯕ꯭ꯔꯥ ꯍꯥꯏꯃꯤ ꯅꯪꯕꯣ? ꯑꯗꯨꯃꯥꯏ ꯍꯥꯏꯔꯗ꯭ꯔꯥ ꯈꯪꯗ꯭ꯔꯦꯅꯦ꯫ ꯄꯨꯕꯨꯗꯤ ꯄꯨꯔꯛꯑꯕ? ꯀꯅꯥꯒꯅꯣ ꯍꯦꯝꯕ? ꯁꯦꯡꯅ ꯍꯥꯏꯌꯨꯅꯦ꯫ ꯏꯃꯥꯕꯣꯛꯅ ꯄꯥꯝꯖꯕꯤꯗꯨꯕꯨꯗꯤ ꯅꯠꯇ꯭ꯔꯕ? ꯍꯩ, ꯍꯩ, ꯇꯊꯣꯠꯂꯩꯒꯤ ꯃꯆꯥꯅꯨꯄꯤ ꯂꯤꯟꯊꯣꯏ ꯍꯥꯏꯗꯨ ꯑꯣꯏꯔꯝꯃꯅꯤ꯫ ꯀꯅꯥꯒꯅꯣ? ꯀꯅꯥꯒꯅꯣ ꯍꯥꯏꯌꯨ ꯅꯪꯕꯣ? ꯑꯣ, ꯂꯤꯟꯊꯣꯏꯒ, ꯂꯤꯟꯊꯣꯏꯒ, ꯑꯁ! ꯂꯤꯟꯊꯣꯏꯒ꯫ ꯑꯩ ꯂꯣꯏꯔꯦꯗꯅ, ꯑꯩ ꯂꯣꯏꯔꯦꯗꯅ꯫ ꯀꯩꯅꯣ, ꯃꯪꯂ ꯍꯥꯔꯅꯦ ꯇꯧꯔꯤꯁꯤꯕꯣ ꯑꯩꯕꯣ? ꯉꯥꯏꯈꯣꯅꯦ ꯍꯩ ꯁꯈꯤ, ꯉꯥꯏꯈꯣ ꯏꯕ꯫ ꯑꯩ ꯆꯠꯂꯦ ꯄꯥꯕꯨꯡ꯫ ꯅꯆꯥ ꯅꯃꯧꯗꯣ ꯊꯥꯔꯛꯑꯒꯦ꯫ ꯍꯩ, ꯈꯔ ꯊꯨꯔꯛꯎ ꯍꯦꯝꯕ꯫ ꯏꯍꯦ, ꯁꯈꯤ, ꯅꯪꯒꯤ ꯄꯤ ꯑꯁꯤꯗꯤ꯫ ꯑꯩꯗꯤ ꯌꯥꯕ ꯉꯝꯃꯣꯏꯀꯣ, ꯑꯩ ꯌꯥꯕ ꯉꯝꯃꯣꯏꯀꯣ, ꯑꯍꯟ ꯁꯥꯕ꯫ ꯑꯩ ꯉꯝꯃꯣꯏ ꯍꯥꯏꯔꯤꯁꯤꯅꯤ꯫ ꯑꯗꯨ ꯍꯦꯛ ꯌꯥꯕ ꯅꯠꯇꯦ ꯃꯤ꯫ ꯑꯩꯅ ꯌꯥꯗꯦ ꯍꯥꯏꯔꯗꯤ ꯌꯥꯗ꯭ꯔꯦ꯫ ꯑꯃꯨꯛꯇꯗꯤ ꯈꯟꯅꯈꯤꯁꯤꯗ, ꯅꯨꯄꯤ ꯅꯪꯕꯣ꯫ ꯈꯟꯅꯍꯧꯔꯣ, ꯈꯟꯅꯍꯧꯔꯣ꯫ ꯅꯣꯏ ꯂꯣꯏ ꯈꯟꯅꯍꯧꯔꯣꯀꯣ꯫ ꯍꯩꯃꯥ, ꯍꯩꯃꯥ, ꯍꯩꯃꯥ꯫ ꯑꯩꯗ ꯀꯗꯥꯏꯗꯅꯣꯃ ꯆꯠꯂꯒ ꯑꯩ ꯁꯤꯖꯔꯨꯔꯒꯦꯗ꯫ ꯑꯩ ꯀꯗꯥꯏꯗꯅꯣꯃ ꯑꯩ ꯆꯠꯆꯈ꯭ꯔꯒꯦ꯫ ꯀꯩꯗꯧꯕ ꯌꯥꯎꯔꯒꯦ, ꯏꯃꯥ? ꯀꯩꯁꯨ ꯇꯧꯗꯦ, ꯏꯕꯦꯝꯃ꯫ ꯏꯃꯥꯒꯤ ꯖꯨꯛ ꯂꯣꯏꯔꯦꯍꯦ꯫ ꯋꯥꯔꯛꯇꯕ ꯃꯆꯥ ꯑꯃ ꯄꯣꯛꯎꯗꯅ ꯏꯃꯥꯁꯦ ꯃꯤꯃꯥꯡ ꯊꯣꯛꯇꯧꯔꯤ꯫ ꯀꯩꯗꯧꯔꯒꯦ? ꯑꯩꯈꯣꯏ ꯃꯥꯁꯤꯕꯨ ꯉꯥꯎꯔꯕ꯭ꯔꯣ ꯇꯧꯔꯤꯁꯤꯕꯣ? ꯉꯥꯎꯖꯕꯤ! ꯍꯜꯂꯛꯑꯒ ꯅꯄꯥꯝꯗ ꯂꯩꯕꯤ! ꯏꯆꯥ ꯑꯅꯤꯈꯛ ꯄꯣꯛꯆꯕꯕꯨ ꯑꯃꯠꯇ ꯋꯥꯌꯣꯡ ꯆꯥꯗꯕꯁꯤꯕꯨ ꯀꯔꯤ ꯄꯥꯞꯅꯅꯣꯃꯤ ꯑꯩꯕꯣ? ꯍꯦ ꯏꯁꯣꯔ ꯏꯕꯨꯡꯉꯣ, ꯅꯅꯥꯏ ꯑꯩꯗ ꯂꯧꯁꯟꯕꯤꯔꯣ, ꯑꯩꯗ ꯂꯧꯁꯟꯕꯤꯔꯣ꯫ ꯑꯣꯟꯊꯣꯛꯄꯅꯤꯗꯀꯣ, ꯃꯃꯥ ꯅꯪꯁꯤꯗꯤ꯫ ꯅꯠꯇꯦꯅꯦ, ꯅꯪꯒꯤꯁꯤꯕꯨ ꯅꯄꯣꯛꯀꯤꯔꯅꯦ? ꯈꯪꯖꯔꯦ, ꯈꯤꯖꯔꯦ ꯏꯕꯨꯡꯉꯣ꯫ ꯑꯣ ꯒꯨꯂꯥꯞ ꯃꯆꯥ꯫ ꯃꯁꯤꯒꯤ ꯍꯅꯨꯕꯤ ꯑꯁꯤ ꯑꯣꯟꯊꯣꯛꯅ ꯅꯥꯇꯩ ꯆꯥꯈꯤꯗ꯭ꯔꯦꯗ꯫ ꯅꯨꯄꯤꯒꯤ ꯑꯋꯥꯕꯗ ꯁꯔꯨꯛ ꯈꯖꯤꯛꯇꯪ ꯐꯥꯎ ꯌꯥꯕ ꯉꯝꯗꯕ ꯍꯅꯨꯕꯧ, ꯍꯅꯨꯕꯧ, ꯅꯪꯗ ꯄꯦꯜꯂꯣ꯫ ꯑꯩꯗꯤ ꯑꯩꯅ ꯍꯥꯏꯔꯤꯕ ꯅꯨꯄꯤꯁꯤ ꯅꯠꯇꯅꯅꯦ, ꯑꯇꯩ ꯀꯅꯥꯃꯠꯇ ꯍꯦꯛ ꯑꯩ ꯏꯃꯧ ꯑꯣꯏꯕ ꯌꯥꯔꯣꯏ ꯍꯥꯏꯔꯤꯁꯤꯅꯤ꯫ ꯍꯩꯃꯥ, ꯑꯩꯈꯣꯏ ꯇꯥꯃꯣꯕꯨ ꯅꯨꯄꯤ ꯆꯦꯜꯂꯛꯑꯕ꯭ꯔꯣ ꯍꯥꯏꯁꯤꯕꯣ? ꯅꯨꯄꯤ ꯅꯠꯇꯦ꯫ ꯑꯣ, ꯂꯤꯟꯊꯣꯏ ꯍꯥꯏꯗꯨꯅꯦ, ꯂꯤꯟꯊꯣꯏ ꯍꯥꯏꯗꯨꯅꯦ, ꯒꯪꯒꯥ꯫ ꯂꯤꯟꯊꯣꯏ ꯍꯥꯏꯗꯣ꯫ ꯇꯨꯃꯤꯟ ꯂꯩꯔꯣ, ꯀꯩꯗꯧꯒꯦ ꯅꯪꯕꯣ? ꯇꯨꯃꯤꯟꯅ ꯂꯩꯔꯣ ꯍꯥꯏꯕ꯫ ꯍꯩ, ꯃꯤ ꯂꯥꯛꯑꯦꯀꯣ꯫ ꯍꯦꯝꯕ, ꯀꯝꯗꯧꯔꯕ? ꯏꯍꯦ, ꯑꯐꯛ ꯂꯥꯏ ꯆꯨꯅꯨꯅꯦ ꯅꯪꯕꯣ꯫ ꯌꯧꯔꯛꯑꯦ, ꯄꯥꯕꯨꯡ꯫ ꯑꯁ, ꯑꯩꯈꯣꯏ ꯃꯥꯕꯣꯛꯁꯤꯅꯕ ꯈꯥꯡ ꯈꯥꯡꯅ ꯌꯦꯡꯕꯁꯤꯅꯕ, ꯑꯩ ꯄꯨꯔꯥ ꯕꯤꯕꯨꯂꯥ ꯆꯨꯔꯦ ꯇꯧꯔꯤꯁꯦ꯫ ꯑꯩ ꯆꯠꯆꯈ꯭ꯔꯒꯦ, ꯑꯩ ꯆꯠꯂꯦ, ꯆꯠꯂꯦ꯫ ꯑꯩ ꯂꯥꯞꯅ ꯆꯠꯊꯣꯛꯈꯤꯅꯨ, ꯍꯦꯝꯕ꯫ ꯍꯣꯏ, ꯄꯥꯕꯨꯡ꯫ ꯄꯥꯎ ꯍꯟꯕ ꯆꯠꯅꯅꯕ ꯑꯍꯜ ꯈꯔ ꯍꯥꯏꯔꯨꯒꯗꯧꯔꯤꯕ꯫ ꯑꯋꯥꯡꯒꯤꯅꯦ, ꯇꯥꯗ ꯅꯔꯍꯔꯤꯗꯣ꯫ ꯑꯣ, ꯄꯥꯎ ꯍꯟꯕ ꯆꯠꯄ ꯌꯥꯔꯣꯏꯌꯦ꯫ ꯅꯨꯄꯤ ꯃꯆꯥꯗꯣ ꯈꯨꯗꯛꯇ ꯍꯜꯍꯟꯈꯤꯗꯧꯅꯤ꯫ ꯃꯗꯨꯗ ꯊꯣꯔꯛꯄ ꯄꯨꯝꯕ ꯑꯩ ꯊꯦꯡꯅꯖꯒꯦ꯫ ꯏꯃꯥꯒꯤꯗꯨ ꯑꯃꯨꯛꯇ ꯉꯥꯏꯕꯤꯈꯣꯗ꯫ ꯏꯃꯥ ꯉꯥꯏꯔꯔꯣꯏ, ꯒꯪꯒꯥ꯫ ꯅꯈꯣꯏ ꯀꯅꯥꯃꯠꯇ ꯑꯩꯒꯤ ꯃꯥꯌꯣꯛꯇ ꯂꯦꯞꯀꯦ ꯈꯟꯒꯅꯨ꯫ ꯁꯈꯤ, ꯅꯪ ꯑꯃꯨꯛꯇ ꯂꯥꯡꯈꯤꯅꯨ ꯏꯃꯤ꯫ ꯅꯪ ꯑꯩ ꯐꯔꯛ ꯇꯥꯔꯛꯀꯅꯤꯀꯣ꯫ ꯑꯁ! ꯑꯁ, ꯃꯤ ꯌꯧꯔꯛꯑꯦ꯫ ꯏꯃꯥ, ꯑꯃꯨꯛꯇ ꯅꯦꯝꯊꯕꯤꯌꯨꯁꯦ꯫ ꯂꯤꯟꯊꯣꯏ, ꯏꯃꯥꯒ ꯕꯕꯥꯒꯅꯤ꯫ ꯑꯣ, ꯕꯕꯥ꯫ ꯌꯥꯔꯦ, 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 ꯌꯥꯔꯦ꯫ ꯏꯃꯥ꯫ ꯑꯦ, ꯅꯪ ꯑꯩꯉꯣꯟꯗ ꯀꯣꯛ ꯅꯣꯟꯒꯅꯨ꯫ ꯑꯩ ꯅꯪꯕꯨ ꯌꯥꯅꯤꯡꯗꯦ꯫ ꯏꯅꯝꯃ, ꯏꯃꯨꯡꯗ ꯆꯪꯁꯤ ꯂꯥꯛꯑꯣ꯫ ꯉꯥꯏꯈꯣ, ꯏꯃꯨꯡ ꯆꯪꯕꯁꯨ ꯌꯥꯗ꯭ꯔꯤ꯫ ꯀꯔꯤꯒꯤꯅꯣ, ꯏꯃꯥ? ꯅꯤꯡꯊꯦꯝ꯫ ꯏꯃꯥ꯫ ꯏꯃꯥꯒꯤ ꯏꯕꯨꯡꯉꯣ꯫ ꯏꯃꯥ, ꯏꯃꯥꯒꯤ ꯊꯃꯣꯏꯗꯣ ꯀꯞꯄꯤ ꯍꯥꯏꯕ ꯑꯩ ꯎꯔꯦ꯫ ꯑꯗꯨꯕꯨ ꯃꯁꯤ ꯍꯧꯅꯗꯦ꯫ ꯂꯤꯟꯊꯣꯏꯕꯨ ꯏꯃꯨꯡꯗ ꯍꯥꯟꯅ ꯑꯝꯇ ꯄꯨꯁꯟꯕꯤꯌꯨ, ꯏꯃꯥ꯫ ꯍꯣꯏꯅꯦꯍꯦ, ꯃꯃꯥ꯫ ꯅꯆꯥ ꯅꯃꯧꯁꯤ ꯑꯃꯨꯛꯇ ꯍꯥꯟꯅ ꯅꯨꯄꯤ ꯃꯆꯥꯁꯦ ꯏꯃꯨꯡꯗ ꯄꯨꯁꯤꯟꯕ ꯌꯥꯗ꯭ꯔꯤꯌꯦ꯫ ꯏꯃꯥ꯫ ꯋꯥ ꯌꯥꯝꯅ ꯉꯥꯡꯅꯕ ꯄꯥꯝꯗ꯭ꯔꯒꯗꯤ ꯃꯌꯨꯝꯗ ꯀꯣꯛ ꯊꯤꯟꯗꯣꯛꯄꯤꯔꯨꯕꯅ ꯆꯨꯝꯒꯅꯤ꯫ ꯁꯈꯤ, ꯍꯔꯦ ꯀ꯭ꯔꯤꯁꯅ, ꯍꯔꯦ ꯈ꯭ꯋꯥꯏꯗꯩ ꯁꯥꯐꯒꯗꯕꯗꯤꯅꯦ, ꯃꯁꯥ ꯃꯊꯟꯇ ꯃꯔꯣꯝꯗꯣꯝ ꯆꯠꯆꯈꯤꯕꯗꯨꯅꯦ꯫ ꯋꯥ ꯌꯥꯝꯅꯗꯅꯕ ꯁꯤꯃꯇꯪꯗꯤ ꯑꯩꯒꯤ ꯅꯤꯡꯕꯁꯦ ꯊꯨꯡꯍꯟꯕꯤꯌꯣ꯫ ꯏꯃꯥ꯫ ꯏꯃꯥꯒꯤ ꯐꯤꯔꯦꯞꯇꯨꯕꯨ ꯊꯨꯝꯃꯟꯗ꯭ꯔꯣ, ꯏꯃꯥ? ꯒꯪꯒꯥ, ꯅꯪ ꯋꯥ ꯉꯥꯡꯒꯅꯨ꯫ ꯉꯥꯡꯅꯐꯝ ꯊꯣꯛꯄ ꯃꯤꯁꯛꯇꯨꯒ ꯑꯩ ꯉꯥꯡꯅꯕ ꯄꯥꯝꯃꯤ꯫ ꯍꯩ, ꯏꯀꯥꯏ ꯊꯤꯕꯤ, ꯑꯈꯥꯡ ꯀꯟꯕꯤ ꯁꯥꯗꯅ ꯀꯔꯤꯃꯠꯇ ꯈꯨꯝꯗꯅ ꯇꯨꯃꯤꯟꯅ ꯂꯩꯕꯁꯨ ꯇꯧꯕꯤꯅꯨ꯫ ꯈꯨꯗꯛꯇ ꯐꯤꯔꯦꯞ ꯂꯧꯕꯤꯌꯣ꯫ ꯀꯨꯏꯔꯒ ꯐꯖꯒꯗꯕ ꯀꯩꯁꯨ ꯂꯩꯇꯦ꯫ ꯑꯩꯒꯤꯁꯦ ꯁꯦꯡꯅ ꯍꯥꯏꯔꯕꯅꯤ꯫ ꯁꯈꯤ, ꯅꯪ ꯀꯥ ꯑꯃ ꯍꯦꯜꯂꯦꯅꯦ꯫ ꯍꯥꯏꯔꯤꯕꯁꯤ ꯑꯗꯣꯝꯗ ꯅꯠꯇꯦ꯫ ꯈꯪꯉꯤꯅꯦ꯫ ꯑꯗꯨꯕꯨ ꯑꯩꯅ ꯀꯧꯔꯤꯁꯤꯗꯤ ꯅꯪꯉꯣꯟꯗꯅꯤꯅꯦ꯫ ꯃꯗꯣ ꯀꯧꯕꯤꯕ ꯅꯠꯇꯤꯌꯦ, ꯋꯥ ꯉꯥꯡꯒꯅꯨ ꯍꯥꯏꯕꯅꯦ꯫ ꯑꯩꯒꯤꯁꯦ ꯏꯁꯧ ꯂꯥꯡꯕꯅꯤ ꯈꯟꯕꯤꯒꯅꯨ꯫ ꯑꯩꯒꯤꯗꯃꯛ ꯄꯥꯝꯕꯣꯝ ꯑꯃꯨꯛꯇꯗꯤ ꯇꯤꯡꯕꯤꯌꯨ, ꯀꯩꯗꯧꯒꯦ? ꯁꯦ, ꯇꯥꯗ ꯁꯤ ꯂꯥꯛꯑꯦ꯫ ꯄꯥꯎ ꯍꯜꯂꯨꯗꯕ ꯌꯥꯔꯣꯏ ꯍꯥꯏꯕ꯫ ꯄꯥꯎ ꯍꯟꯕꯗꯣ ꯆꯠꯄꯤꯈꯤꯅꯣ꯫ ꯁꯈꯤ, ꯍꯧꯖꯤꯛ ꯑꯣꯏꯔꯤꯕ ꯐꯤꯕꯝ ꯑꯁꯤꯗ ꯑꯩꯒꯤ ꯑꯅꯤꯡꯕ ꯑꯅꯤꯈꯛ ꯂꯩ꯫ ꯑꯃꯅ, ꯅꯪꯅ ꯅꯄꯨꯔꯣꯏꯕꯒꯤ ꯐꯤꯗꯝ ꯑꯁꯤꯗꯪꯗꯤ ꯃꯔꯤꯡ ꯃꯔꯥꯡ ꯍꯟꯒꯅꯨ꯫ ꯑꯗꯨꯒ ꯑꯇꯣꯞꯄ ꯑꯃꯅ, ꯂꯥꯛꯂꯤꯕ ꯏꯃꯧꯁꯤ ꯅꯪꯒꯨꯝꯕꯤ ꯑꯣꯏꯔꯝꯗꯕ꯫ ꯅꯠꯇꯦ, ꯍꯥꯏꯅꯕ, ꯇꯥꯅꯕ, ꯈꯟꯅꯕ ꯍꯥꯏꯕ ꯑꯃꯗꯤ ꯂꯩꯔꯤ ꯍꯥꯏꯕ꯫ ꯑꯁ! ꯌꯥꯔꯦ ꯕꯕꯥ, ꯑꯍꯟꯁꯤꯡꯁꯨ ꯂꯥꯛꯅꯔꯦ, ꯆꯠꯄꯤꯔꯨꯔꯣ꯫ ꯍꯩ, ꯍꯩ, ꯍꯩ꯫ ꯑꯩ ꯆꯠꯂꯨꯈꯤꯒꯦꯀꯣ꯫ ꯆꯠꯂꯦ, ꯆꯠꯂꯦ, ꯆꯠꯂꯦ꯫ ꯅꯤꯡꯊꯦꯝ꯫ ꯏꯃꯥ꯫ ꯏꯃꯥꯕꯨ ꯄꯨꯛꯅꯤꯡꯗ ꯋꯥꯍꯩ ꯑꯃꯠꯇꯁꯨ ꯈꯥꯛꯂꯔꯣꯏꯗ꯭ꯔꯣ? ꯂꯣꯏꯅ ꯇꯦꯡꯊꯣꯛꯂꯗ꯭ꯔꯣ? ꯆꯨꯝꯃꯤ꯫ ꯅꯪ ꯍꯧꯖꯤꯛ ꯌꯥꯝ ꯂꯨꯔꯦ꯫ ꯅꯪꯕꯨ ꯍꯦꯛ ꯄꯣꯛꯆꯕꯤ ꯅꯃꯥꯒ ꯀꯩꯁꯨ ꯂꯩꯇ꯭ꯔꯕꯤ ꯅꯨꯄꯤ ꯑꯃꯒ ꯈꯜ ꯑꯣꯜꯂꯤ, ꯅꯠꯇ꯭ꯔꯥ? ꯑꯗꯨꯛ ꯍꯦꯟꯖꯤꯟꯅꯁꯨ ꯍꯥꯏꯕꯤꯒꯅꯨꯗ, ꯏꯃꯥ꯫ ꯇꯥꯃꯣꯁꯨ ꯈꯔꯗꯤ ꯈꯟꯊꯕꯤꯕ ꯐꯕꯅꯤ꯫ ꯒꯪꯒꯥ, ꯏꯕꯨꯡꯁꯦ ꯉꯁꯤꯗꯤ ꯈ꯭ꯋꯥꯏꯗꯒꯤ ꯁꯣꯟꯕ ꯃꯐꯝ ꯑꯃꯗ ꯂꯦꯞꯄꯤ꯫ ꯅꯈꯣꯏꯅ ꯍꯥꯏꯅꯤꯡꯕ ꯄꯨꯝꯕ ꯇꯥꯟꯖꯥ ꯑꯁꯤ ꯂꯧꯍꯧꯔꯒꯦꯅ ꯈꯜꯂꯤꯕ꯭ꯔꯣ? ꯍꯥ? ꯅꯠꯇꯦ, ꯃꯁꯤꯕꯨ ꯍꯧꯅꯔꯤꯕ꯭ꯔꯥꯕ? ꯇꯥꯃꯣꯒꯤꯗꯃꯛ ꯏꯃꯥꯅ ꯄꯥꯝꯖꯕ ꯃꯃꯧ ꯑꯃ ꯈꯜꯂꯤ꯫ ꯏꯃꯥꯅ ꯄꯥꯝꯖꯕꯤ ꯔꯤꯇꯥꯗꯨ ꯇꯥꯃꯣꯅ ꯄꯥꯝꯗꯕꯗ ꯀꯩꯁꯨ ꯀꯥꯏꯗꯦ꯫ ꯒꯪꯒꯥ꯫ ꯑꯗꯨꯕꯨ ꯏꯃꯥꯅ ꯈ꯭ꯋꯥꯏꯗꯒꯤ ꯌꯥꯗꯕꯤ ꯂꯤꯟꯊꯣꯏ ꯄꯨꯔꯛꯄꯁꯤꯗꯤ ꯇꯥꯃꯣꯒꯤꯗꯨ ꯁꯤꯡꯅꯕ ꯃꯥꯜꯂꯤ꯫ ꯒꯪꯒꯥ꯫ ꯃꯁꯤꯗꯤ ꯏꯃꯥꯕꯨ ꯐꯣꯡꯅ ꯁꯤꯡꯅꯕꯅꯤ꯫ ꯒꯪꯒꯥ, ꯌꯨꯝ ꯄꯥꯜꯂꯨꯔꯒ ꯅꯄꯥꯝꯗ ꯍꯜꯂꯛꯇꯅ ꯂꯩꯕꯤ ꯏꯆꯟꯒꯤ ꯀ꯭ꯔꯤꯇꯤꯛꯇꯤꯅꯦ, ꯏꯕꯨꯡ ꯑꯣꯏꯕ ꯄꯥꯝꯗꯦꯀꯣ, ꯄꯥꯝꯗꯦ ꯍꯥꯏꯔꯤꯁꯤꯅꯤ꯫ ꯑꯩꯒꯤꯗꯤ ꯀꯩꯁꯨ ꯈꯟꯕꯤꯔꯨꯅꯨ꯫ ꯌꯨꯝ ꯄꯥꯜꯂꯨꯔꯕꯤ ꯑꯩꯗꯤꯅꯦ, ꯏꯄꯥꯝꯗ ꯁꯩꯗꯥꯡꯕꯤ ꯑꯣꯏꯔꯦ ꯍꯥꯏꯕ ꯑꯩ ꯏꯁꯥꯅ ꯈꯪꯖꯩ꯫ ꯃꯁꯤ ꯑꯉꯥꯡꯁꯤ꯫ ꯑꯩꯗꯤ ꯅꯤꯉꯣꯜꯅꯦ꯫ ꯆꯠꯅꯤꯡꯕ ꯃꯇꯝꯗ ꯆꯠꯈꯤꯅꯤ꯫ ꯇꯥꯃꯣꯅ ꯂꯥꯛꯍꯟꯅꯤꯡꯗꯕ ꯃꯇꯝꯗꯁꯨꯅꯦ, ꯑꯩꯗꯤ ꯍꯦꯛꯇ ꯂꯥꯛꯀꯅꯤ꯫ ꯒꯪꯒꯥ꯫ ꯇꯥꯃꯣꯅ ꯂꯩꯍꯟꯅꯤꯡꯕ ꯃꯇꯝꯗꯁꯨ ꯃꯤꯀꯨꯞ ꯑꯃꯠꯇ ꯐꯥꯎꯕ ꯄꯟꯊꯔꯣꯏ꯫ ꯌꯥꯔꯦ, ꯌꯥꯔꯦ, ꯌꯥꯔꯦ꯫ ꯁꯦ, ꯒꯪꯒꯥꯒꯤ ꯋꯥ ꯇꯣꯛꯈꯤꯁꯤ꯫ ꯌꯨꯝꯁꯤꯒꯤ ꯃꯈꯥꯗ ꯑꯩꯒ ꯂꯩꯃꯤꯟꯅꯒꯗꯕ ꯃꯤꯁꯛ ꯑꯃ ꯈꯟꯕꯗ ꯑꯩꯁꯨ ꯁꯔꯨꯛ ꯌꯥꯕ ꯀꯔꯤ ꯀꯥꯏꯒꯦ? ꯏꯃꯥ꯫ ꯍꯥ? ꯏꯃꯥ ꯍꯧꯖꯤꯛꯃꯛ ꯁꯤꯕꯃꯛꯇꯤ ꯁꯤꯗ꯭ꯔꯤꯗꯅ꯫ ꯑꯗꯨꯕꯨ ꯏꯃꯥ, ꯅꯪꯒꯤ ꯃꯥꯡꯒꯣꯜꯁꯤꯗ ꯆꯔꯩ ꯐꯤꯅ ꯃꯃꯥꯏ ꯀꯨꯞꯇꯨꯅ ꯂꯩꯔꯤꯕꯤ ꯃꯍꯥꯛꯁꯦ ꯁꯔꯨ ꯄꯣꯂꯥꯡ ꯌꯥꯎꯗ꯭ꯔꯕꯤ ꯂꯥꯏꯙꯤ ꯑꯃꯒꯨꯝ ꯈꯜꯂꯁꯤꯔꯣ? ꯃꯉꯣꯟꯗ ꯀꯔꯤ ꯑꯣꯏꯔꯤꯗꯒꯦꯕ, ꯏꯃꯥ? ꯃꯗꯨꯗꯤ ꯋꯥꯍꯩꯒꯤ ꯂꯩꯇꯦꯡꯅꯦ꯫ ꯃꯍꯥꯛꯄꯨ ꯃꯌꯨꯝꯗ ꯇꯦꯛꯇ ꯀꯥꯏꯗꯅ ꯌꯧꯍꯟꯈꯤꯕꯅ ꯄꯨꯝꯅꯃꯛꯀꯤ ꯌꯥꯏꯐꯕ ꯑꯣꯏꯒꯅꯤ ꯅꯤꯡꯉꯤꯀꯣ, ꯏꯃꯥꯗꯤ꯫ ꯏꯃꯥ, ꯀꯌꯥꯗ ꯂꯨꯈ꯭ꯔꯕ ꯂꯥꯟꯊꯦꯡꯅꯣ ꯅꯆꯥꯅ ꯉꯁꯤ ꯃꯥꯌꯣꯛꯅꯔꯤꯕ꯫ ꯏꯃꯥꯕꯨ ꯅꯨꯡꯁꯤꯕ, ꯑꯩꯒꯤ ꯄꯨꯟꯁꯤꯒꯤ ꯑꯔꯨꯕ ꯈꯣꯡꯊꯥꯡ ꯑꯅꯤꯒꯤ ꯃꯔꯛꯇ, ꯑꯁ, ꯑꯩ ꯍꯥꯏꯐꯝ ꯈꯪꯗ꯭ꯔꯦ, ꯏꯃꯥ꯫ ꯑꯩ ꯉꯥꯛꯇ ꯄꯣꯊꯥꯔꯨꯈꯤꯒꯦ, ꯏꯃꯥ꯫ ꯅꯪꯅ ꯍꯥꯏꯐꯝ ꯈꯪꯗ꯭ꯔꯒꯗꯤ ꯂꯤꯟꯊꯣꯏꯅ ꯈꯨꯝꯕ ꯇꯥꯕꯅꯤ꯫ ꯀꯔꯤꯅꯣ ꯁꯤꯗ ꯂꯣꯟꯊꯣꯛꯇꯕꯤꯒꯨꯝ ꯇꯨꯃꯤꯟꯅ ꯁꯨꯝ ꯂꯦꯞꯇꯨꯅ ꯂꯩꯔꯤꯁꯤꯕꯣ? ꯍꯥꯏꯅꯔꯤꯕꯁꯤꯗ ꯅꯪꯁꯨ ꯐꯤꯔꯦꯞ ꯑꯃꯇꯪꯗꯤ ꯂꯧꯗꯅ꯫ ꯑꯩ ꯃꯐꯝꯁꯤꯗ ꯂꯥꯛꯂꯕꯅꯤ꯫ ꯁꯤꯗꯒꯤ ꯍꯦꯟꯕ ꯑꯩꯒꯤ ꯑꯇꯣꯞꯄ ꯄꯥꯎꯈꯨꯝ ꯂꯩꯖꯗꯦ꯫ ꯃꯁꯤ ꯑꯩꯒꯤ ꯐꯤꯔꯦꯞꯅꯤ꯫ ꯅꯠꯇꯦ, ꯅꯪꯕꯨ ꯀꯔꯤꯃꯠꯇ ꯈꯟꯊꯗ꯭ꯔꯕ꯭ꯔꯣ? ꯈꯟꯊꯖꯩ꯫ ꯑꯩꯅ ꯇꯠꯇꯅ ꯈꯟꯊꯖꯕ ꯍꯥꯏꯕꯕꯨ ꯑꯩ ꯅꯨꯄꯤꯅꯤ, ꯃꯁꯤ ꯈꯛꯇꯅꯤ꯫ ꯏꯃꯨꯡꯁꯤꯗ ꯊꯣꯛꯍꯟꯅꯤꯡꯗꯕ ꯊꯧꯗꯣꯛ ꯀꯌꯥ ꯑꯃ ꯊꯣꯛꯂꯛꯄ ꯌꯥꯏ꯫ ꯏꯃꯨꯡꯁꯤꯗ ꯅꯍꯥꯛ ꯊꯛ, ꯑꯈꯥꯛ ꯑꯔꯥꯎ, ꯃꯤꯀꯞ ꯃꯤꯔꯥꯎ ꯊꯣꯔꯛꯄ ꯇꯥꯔꯒꯗꯤ꯫ ꯑꯩꯅ ꯅꯨꯡꯁꯤꯖꯔꯛꯄ ꯃꯍꯥꯛꯅ ꯆꯩꯕꯤꯔꯛꯄ ꯑꯩꯒꯤꯗꯤ ꯂꯥꯏꯕꯛ ꯐꯕꯅꯤ꯫ ꯑꯩꯒꯤ ꯏꯁꯣꯔꯅ ꯑꯩꯕꯨ ꯂꯩꯈꯥ ꯇꯥꯅ ꯆꯤꯡꯊꯕꯤꯕ ꯑꯩꯒꯤꯗꯤ ꯂꯥꯏꯅꯤꯡꯅꯤ꯫ ꯍꯩ, ꯅꯪꯒꯤ ꯅꯄꯨꯟꯁꯤꯗꯣ ꯃꯐꯝ ꯃꯔꯥꯡ ꯈꯪꯗꯅ ꯂꯥꯏꯕꯛ ꯊꯤꯔꯒꯅꯤ ꯍꯥꯏꯕꯅꯤꯅꯦꯍꯦ꯫ ꯉꯛꯀꯟꯕꯤ, ꯉꯛꯀꯟꯕꯤ ꯅꯪꯕꯣ꯫ ꯏꯃꯥꯒꯤ ꯁꯥ ꯄꯨꯝꯅꯃꯛ ꯑꯩꯒꯤꯗꯤ ꯑꯥꯁꯤꯔꯕꯥꯗꯅꯤ꯫ ꯆꯨꯝꯃꯤ ꯏꯃꯥ, ꯑꯩ ꯌꯨꯝꯁꯤꯒꯤ ꯃꯈꯥꯗ ꯑꯔꯣꯏꯕ ꯅꯨꯡꯁꯥ ꯁꯣꯔ ꯍꯣꯟꯕ ꯂꯥꯛꯆꯕꯅꯤ꯫ ꯋꯥꯍꯩꯗꯨꯕꯨꯗꯤ ꯌꯥꯝꯅ ꯐꯖꯔꯕ, ꯑꯗꯨꯗ ꯄꯥꯝꯗꯕ ꯍꯥꯏꯕꯁꯤꯁꯨ ꯂꯨꯈ꯭ꯔꯕ꯫ ꯑꯩꯁꯨ ꯒꯪꯒꯥꯁꯨ ꯅꯨꯄꯤꯅꯤ, ꯑꯗꯨꯕꯨ ꯑꯩꯈꯣꯏ ꯑꯅꯤꯒꯤ ꯋꯥꯈꯜ ꯃꯤꯠꯌꯦꯡꯗꯤ ꯈꯦꯠꯅꯔꯝꯕ ꯌꯥꯏ꯫ ꯈꯦꯠꯅꯔꯝꯕ ꯌꯥꯕ ꯅꯠꯇꯦ, ꯈꯦꯠꯅꯔꯕꯅꯤ꯫ ꯑꯩꯗꯤ ꯂꯩꯕ ꯌꯥꯔꯔꯣꯏ ꯍꯦꯛ ꯈꯪꯂꯛꯄꯒꯅꯦ, ꯏꯄꯨꯔꯣꯏꯕꯒꯤ ꯌꯨꯝꯗꯣ ꯊꯥꯗꯣꯛꯂꯒ ꯏꯄꯥꯝꯗ ꯂꯩꯔꯤꯁꯤꯅꯤ꯫ ꯒꯪꯒꯥ꯫ ꯑꯩꯗꯤ ꯏꯄꯨꯔꯣꯏꯕꯒꯤ ꯌꯨꯝꯗ ꯃꯥꯏ ꯑꯣꯜꯂꯔꯣꯏ꯫ ꯑꯩꯗꯤ ꯏꯄꯥꯝꯗ ꯍꯜꯂꯔꯣꯏ, ꯒꯪꯒꯥ꯫ ꯍꯟꯕꯤꯈ꯭ꯔꯒꯗꯤ ꯄꯨꯝꯅꯃꯛꯀꯤ ꯌꯥꯏꯐꯒꯗꯕꯗꯣ꯫ ꯑꯩꯈꯣꯏ ꯑꯅꯤ ꯈꯦꯠꯅꯩ꯫ ꯈꯦꯠꯅꯕꯁꯦ ꯑꯗꯨꯃꯛ ꯂꯩꯔꯁꯅꯨ꯫ ꯑꯩꯗꯤ ꯏꯄꯨꯔꯣꯏꯕꯒꯤ ꯌꯨꯝꯐꯝꯁꯦ ꯊꯥꯗꯣꯛꯂꯔꯣꯏ꯫ ꯀꯔꯤ? ꯏꯄꯨꯔꯣꯏꯕꯒꯤ ꯌꯨꯝꯐꯝ? ꯏꯀꯥꯏꯗꯕꯤ, ꯍꯧꯖꯤꯛꯇꯒꯤ ꯅꯪ ꯍꯛ ꯇꯥꯟꯕ ꯍꯧꯔꯕ꯭ꯔꯣ? ꯍꯛꯇꯨꯗꯤ ꯏꯃꯥꯁꯨ ꯐꯪꯕꯤꯈꯤ꯫ ꯑꯩꯗꯤ ꯅꯨꯄꯤ ꯑꯃ ꯑꯣꯏꯅ ꯏꯃꯥꯒꯤ ꯇꯨꯡ ꯏꯟꯖꯕꯇꯅꯤ꯫ ꯏꯁ, ꯁꯨꯛ ꯌꯥꯝꯅ ꯉꯥꯡꯂꯤꯕꯁꯤꯗ ꯃꯃꯥꯏ ꯑꯁꯦ ꯈꯖꯤꯛꯇꯁꯨ ꯂꯥꯡꯁꯤꯟꯗꯦꯅꯦ ꯁꯦ꯫ ꯍꯩ, ꯀꯔꯤ ꯑꯃꯨꯛ ꯇꯧꯔꯦ? ꯅꯤꯡꯊꯦꯝꯗꯤ ꯃꯕꯣꯛ? ꯅꯤꯡꯊꯦꯝ ꯃꯥꯒꯤ ꯀꯥꯗ꯫ ꯑꯃꯨꯛꯇ ꯎꯅꯍꯩꯔꯨꯅꯨ ꯏꯕꯨꯡꯉꯣ꯫ ꯋꯥ ꯑꯃ ꯈꯟꯅꯗꯕ ꯌꯥꯗ꯭ꯔꯦꯕꯅꯤ꯫ ꯑꯁꯣꯝꯗꯅ ꯄꯥꯎ ꯍꯟꯈꯤꯕ ꯆꯠꯈꯤꯕ ꯑꯍꯜꯁꯤꯡꯗꯣ ꯐꯥꯖꯤꯜꯂꯒ ꯊꯝꯃꯦ ꯍꯥꯏꯔꯤꯌꯦ꯫ ꯑꯦ, ꯀꯔꯤꯒꯤ? ꯀꯔꯤ ꯑꯣꯏꯔꯨꯅꯦꯒꯦꯅꯦ? ꯂꯤꯟꯊꯣꯏ ꯍꯣꯏ ꯑꯍꯜ ꯂꯃꯟꯅ ꯅꯈꯣꯏ ꯅꯕꯨꯡꯁꯦ ꯄꯥꯝꯗꯕ꯫ ꯍꯧꯖꯤꯛ ꯈꯨꯗꯛꯇ ꯊꯤꯜꯂꯛꯑꯣ ꯍꯥꯏꯔꯤ꯫ ꯃꯗꯨꯗꯤ ꯀꯦꯁꯦꯍꯦ, ꯑꯩꯒꯤ ꯅꯤꯡꯕ ꯄꯨꯔꯥ ꯊꯨꯡꯉꯦꯗꯅ꯫ ꯍꯥꯏ, ꯅꯤꯡꯊꯦꯝ! ꯅꯤꯡꯊꯦꯝ! ꯀꯗꯥꯏ ꯆꯠꯈ꯭ꯔꯒꯦꯅꯦ ꯃꯗꯨꯒꯤ ꯑꯉꯥꯡꯗꯨꯕꯣ? ꯃꯥꯒꯤ ꯀꯥꯗ ꯄꯣꯊꯥꯔꯤꯕꯅꯤ꯫ ꯋꯥ ꯇꯥꯟꯅꯔꯨꯔꯁꯤ ꯂꯥꯛꯑꯣ, ꯏꯃꯥ꯫ ꯍꯦꯝꯕ, ꯀꯔꯤꯅꯣ ꯍꯥꯏꯅꯔꯤꯁꯤꯕꯣ? ꯑꯃꯨꯛꯇ ꯐꯝꯃꯨꯁꯦ꯫ ꯅꯦ ꯇꯥꯅ ꯋꯥꯔꯤ ꯁꯥꯁꯤ꯫ ꯀꯔꯤ ꯄꯥꯎ ꯂꯩꯒꯦꯕ? ꯅꯈꯣꯏ ꯇꯥ ꯗꯣꯖꯣꯗꯣ ꯁꯤꯒꯧꯔꯝꯃꯦ꯫ ꯑꯦ, ꯑꯩꯈꯣꯏ ꯇꯥꯗꯕꯣ? ꯍꯣꯏꯅꯦ, ꯏꯃꯥꯕꯣꯛꯅ ꯉꯁꯥꯏꯗꯒꯤ ꯉꯥꯡꯉꯤ ꯁꯛꯏ ꯃꯌꯥꯝꯗꯣ ꯇꯨꯃꯤꯟꯅ ꯂꯣꯏ ꯇꯥꯈ꯭ꯔꯦ ꯋꯥꯅꯤ꯫ ꯑꯁ, ꯑꯩꯈꯣꯏ ꯇꯥꯗꯒꯤ ꯃꯤꯍꯨꯜ ꯃꯇꯥꯗꯨꯒ꯫ ꯍꯣꯏꯅꯦ, ꯃꯥ ꯃꯑꯣꯡ ꯑꯃꯅꯤꯀꯣ꯫ ꯑꯁꯤ ꯅꯪꯁꯦ ꯉꯁꯤꯒꯤ ꯄꯨꯡ 12 ꯐꯥꯎꯕꯒꯤ ꯃꯅꯨꯡꯁꯤꯗꯕ ꯁꯣꯏꯗꯅ ꯊꯤꯜꯂꯛꯀꯅꯤ ꯍꯥꯏꯔꯤ꯫ ꯑꯍꯜ ꯑꯅꯤꯁꯨ ꯍꯧꯖꯤꯛ ꯐꯥꯖꯤꯜꯍꯧꯔꯦ꯫ ꯅꯤꯡꯊꯦꯝ ꯍꯣꯏ ꯄꯥꯕꯨꯡꯗꯨꯗꯤ ꯐꯥꯖꯤꯟꯕꯗ ꯌꯥꯎꯗꯕꯅꯤ꯫ ꯑꯗꯨꯒ ꯀꯗꯥꯏꯗ ꯐꯔꯛ ꯇꯥꯍꯧꯔꯤꯕꯅꯣ ꯁꯤꯗ ꯌꯧꯔꯛꯑꯝꯗ꯭ꯔꯤꯁꯤꯅ? ꯑꯩꯁ, ꯊꯕꯛꯁꯤ ꯂꯨꯗꯧꯔꯦ꯫ ꯀꯩꯁꯨ ꯂꯨꯔꯣꯏ꯫ ꯄꯥꯈꯠꯂꯨꯅꯨꯗ ꯍꯦꯝꯕ꯫ ꯄꯥꯈꯠꯄ ꯄꯥꯈꯠꯇꯕ, ꯅꯪ ꯊꯤꯟꯗꯕꯗꯤ ꯌꯥꯔꯣꯏꯗꯧꯔꯤꯗꯅ꯫ ꯐꯔꯦ, ꯐꯔꯦ꯫ ꯃꯈꯥ ꯇꯥꯕ ꯋꯥꯔꯤꯅꯅꯦ, ꯀꯣꯟꯅ ꯇꯞꯅ ꯁꯥꯕ ꯇꯥꯔꯦꯗꯅ꯫ ꯑꯩꯗꯤ ꯆꯠꯂꯣꯏꯗ꯫ ꯑꯦ, ꯏꯃꯥꯕꯣꯛ ꯂꯥꯛꯑꯦ꯫ ꯇꯞꯅ ꯉꯥꯡꯅꯁꯤ꯫ ꯍꯦꯝꯕ꯫ ꯌꯦꯡꯉꯣꯏ, ꯅꯪ ꯀꯅꯥꯒꯤꯅꯣ ꯒꯥꯔꯤ ꯑꯝꯇ ꯋꯥꯏꯔꯨꯆꯣ꯫ ꯏꯃꯥꯕꯣꯛ, ꯒꯥꯔꯤꯗꯨꯕꯨꯗꯤ ꯑꯔꯥꯏꯕꯅꯤꯗ꯫ ꯏꯃꯨꯡꯗ ꯄꯨꯟꯅ ꯇꯥꯟꯅꯔꯁꯤꯁꯦ꯫ ꯆꯠꯅꯕ ꯊꯧꯔꯥꯡ ꯂꯣꯏꯁꯤꯜꯂꯨꯁꯤ ꯂꯥꯛꯑꯣ, ꯂꯤꯟꯊꯣꯏ꯫ ꯍꯥꯏ, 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 ꯍꯥꯏ꯫ ꯂꯤꯟꯊꯣꯏ, ꯅꯪꯗꯤ ꯆꯪꯈꯤꯅꯨ꯫ ꯑꯁꯣꯝꯗ ꯑꯋꯥꯡ ꯁꯪꯒꯣꯏ ꯃꯆꯤꯁꯤꯗ꯫ ꯏꯃꯥ꯫ ꯑꯦ, ꯀꯅꯥꯅꯣ? ꯀꯅꯥꯅꯣ ꯊꯣꯡꯒꯥꯜꯂꯣꯝꯗ ꯏꯐꯤꯡ ꯐꯤꯡꯅ ꯑꯃꯨꯛ ꯆꯪꯉꯛꯏꯁꯤꯅ? ꯍꯩꯃꯥ! ꯏꯆꯦ ꯀꯕꯣꯛꯂꯩꯅꯤꯅꯦ꯫ ꯀꯩꯗꯧꯕ ꯌꯥꯎꯔꯖꯥꯠꯅꯣ? ꯍꯩꯃꯥ! ꯁꯈꯤ! ꯍꯩ, ꯅꯪ ꯑꯩꯈꯣꯏꯗ ꯑꯃꯨꯛꯇ ꯆꯠꯇꯕ ꯌꯥꯗ꯭ꯔꯦ꯫ ꯀꯩꯅꯣ, ꯍꯩꯔꯥꯡꯉꯤꯉꯩꯗ ꯌꯨꯔꯥꯡꯕ ꯍꯥꯏꯗꯨꯅꯤ꯫ ꯀꯔꯤ ꯑꯃꯨꯛ ꯇꯧꯔꯒꯦ, ꯏꯆꯦ? ꯀꯩꯗꯧꯕ ꯌꯥꯎꯕ ꯍꯥꯏꯕꯕꯨ, ꯅꯪꯒꯤ ꯅꯨꯄꯥꯗꯣ ꯑꯩꯈꯣꯏꯗꯩ ꯍꯜꯂꯔꯣꯏ ꯍꯥꯏꯔꯦ, ꯏꯕꯦꯝꯃ꯫ ꯑꯩꯒꯤ ꯐꯝꯃꯦꯟꯗꯨꯗ ꯐꯝꯗꯅ ꯂꯩꯍꯧꯔꯦꯅꯦ꯫ ꯀꯔꯤꯅꯣꯅꯦ ꯍꯥꯏꯔꯤꯁꯤꯕꯣ? ꯍꯩꯃꯥ, ꯍꯥꯏꯔꯤꯁꯤꯕꯨ ꯇꯥꯗ꯭ꯔꯤꯕ꯭ꯔꯣ ꯅꯪꯕꯣ? ꯑꯣ, ꯒꯨꯂꯥꯞꯇꯣ, ꯑꯧ꯫ ꯒꯨꯂꯥꯞꯇꯣ꯫ ꯅꯪꯒꯤ ꯌꯨꯝꯁꯤꯗ ꯁꯥꯟꯇꯤ ꯂꯩꯇ꯭ꯔꯦ꯫ ꯍꯜꯂꯔꯣꯏ ꯍꯥꯏꯔꯤꯅꯦ ꯍꯧꯖꯤꯛꯄꯣ꯫ ꯑꯃꯨꯛꯇ ꯆꯠꯁꯤꯁꯦ, ꯃꯅꯥ ꯃꯅꯤꯟ ꯅꯥꯏꯅꯗ꯭ꯔꯤꯉꯩꯁꯤꯗ꯫ ꯁꯣꯝꯗꯅ ꯃꯔꯣꯜ ꯑꯃ꯫ ꯑꯁ! ꯑꯣ, ꯁꯣꯝꯒꯤ ꯄꯥꯎꯗꯣ ꯇꯥꯔꯦ꯫ ꯑꯍꯜꯗꯣ ꯍꯥꯟꯅ ꯁꯤꯗ ꯂꯥꯛꯑꯒꯅꯦ, ꯏꯪꯅ ꯇꯞꯅ ꯈꯟꯅꯗꯧꯅꯤꯁꯦ꯫ ꯆꯠꯄ ꯌꯥꯔꯕ ꯅꯠꯇ꯭ꯔꯣ? ꯑꯩꯅ ꯆꯠꯂꯒ ꯀꯩꯗꯧꯗꯣꯏꯅꯣ ꯃꯤ, ꯏꯆꯦ? ꯉꯥꯏꯈꯣ, ꯃꯃꯥꯡꯒꯤ ꯇꯥꯗ ꯁꯅꯥꯍꯜꯗꯣ ꯄꯨꯔꯒ ꯇꯛꯊꯍꯟꯁꯤꯔꯥ, ꯏꯆꯦ? ꯍꯣꯏꯅꯦ, ꯍꯣꯏꯅꯦ, ꯑꯗꯨꯁꯨ ꯌꯥꯏꯅꯦ꯫ ꯆꯠꯅ ꯆꯠꯅ ꯈꯟꯅꯔꯁꯤ ꯂꯥꯛꯎꯁꯦ꯫ ꯑꯁ, ꯏꯆꯦ, ꯂꯧꯒꯦꯒ ꯂꯧꯖꯔꯣꯗ꯫ ꯍꯩꯃꯥ꯫ ꯑꯩ ꯈꯣꯏꯗꯧꯁꯦ ꯁꯨꯝ ꯁꯥꯎꯒꯠꯂꯛꯀꯗꯧꯔꯤꯗ꯫ ꯏꯆꯦ, ꯅꯪ ꯃꯗꯨꯒꯤ ꯍꯅꯨꯕꯗꯣ ꯂꯧꯖꯔꯣ꯫ ꯑꯦ, ꯑꯗꯨꯕꯨ ꯑꯣꯏꯔꯗꯤ ꯐꯔꯦꯅꯦ꯫ ꯍꯌꯦꯡ ꯅꯪꯅ ꯏꯆꯦꯒꯤ ꯆꯤꯟꯊꯛꯇ ꯋꯥ ꯉꯥꯡꯉꯛꯄꯒꯗꯤ ꯌꯥꯔꯣꯏꯀꯣ꯫ ꯉꯥꯡꯉꯣꯏ꯫ ꯅꯪꯅꯕꯨ ꯌꯥꯔꯗꯤ ꯏꯆꯦꯒꯤꯗꯤ ꯎꯄꯥꯏ ꯂꯩꯇꯦ꯫ ꯍꯥꯠꯇꯣꯛꯎꯕꯗꯤ ꯌꯥꯗꯕꯅꯤꯅ ꯍꯥꯏꯕ꯫ ꯉꯥ ꯊꯣꯡ ꯊꯣꯡꯗꯅ ꯄꯤꯖꯔꯒ ꯊꯝꯕ ꯍꯥꯏꯗꯨꯅꯤ꯫ ꯑꯦ, ꯏꯆꯦ ꯆꯠꯂꯦ ꯍꯦ, ꯏꯆꯦ ꯆꯠꯂꯦ꯫ ꯐꯅ ꯂꯨꯏ, ꯁꯈꯤ ꯑꯩꯅ ꯇꯧꯗꯧꯁꯦ꯫ ꯍꯅꯨꯕꯅ ꯕꯦꯔꯥ ꯀꯥꯔꯛꯄꯁꯤꯃꯨꯛ ꯁꯥꯎꯅꯤꯡꯕꯗꯤ ꯑꯅꯤ ꯁꯨꯗꯦꯍꯦ ꯑꯩ꯫ ꯑꯦ, ꯀꯗꯣꯝꯗꯩꯅꯣ? ꯀꯅꯥ? ꯍꯅꯨꯕ ꯑꯃꯃꯨꯛ ꯆꯪꯉꯛꯏꯁꯤꯅ? ꯑꯦ꯫ ꯑꯩ ꯑꯃꯨꯛꯇ ꯆꯪꯖꯔꯛꯄ ꯌꯥꯏꯀꯣ, ꯏꯕꯦꯝꯃ? ꯁꯣꯝꯕꯨ ꯀꯅꯥ ꯑꯣꯏꯔꯕꯅꯣ? ꯂꯤꯟꯊꯣꯏꯒꯤ ꯕꯕꯥꯅꯤ꯫ ꯏꯆꯥꯅꯨꯄꯤꯗꯨ ꯄꯨꯖꯈ꯭ꯔꯒꯦ, ꯏꯕꯦꯝꯃ꯫ ꯑꯃꯨꯛꯇ ꯄꯨꯊꯣꯛꯄꯤꯔꯛꯎꯀꯣ꯫ ꯏꯁ, ꯂꯦꯡꯕꯤꯔꯛꯄ ꯌꯥꯝ ꯅꯨꯡꯉꯥꯏꯖꯔꯦ꯫ ꯁꯣꯝꯗ ꯑꯃꯨꯛꯇ ꯂꯦꯡꯁꯤꯟꯕꯤꯌꯣ꯫ ꯂꯦꯡꯁꯤꯟꯕꯤꯔꯔꯣꯏ꯫ ꯏꯆꯥꯅꯨꯄꯤꯗꯨ ꯀꯧꯊꯣꯛꯄꯤꯔꯛꯎ꯫ ꯂꯤꯟꯊꯣꯏꯗꯤ ꯁꯤꯗ ꯂꯩꯔꯤꯁꯤꯗꯤ꯫ ꯈꯪꯗ꯭ꯔꯦꯗ, ꯑꯉꯥꯡꯁꯤꯡꯁꯤꯅ ꯒ꯭ꯌꯥꯟ ꯇꯥꯗꯕꯁꯤꯗ ꯈꯪꯗ꯭ꯔꯦ ꯇꯥꯗ꯫ ꯑꯉꯥꯡꯁꯤꯡꯅ ꯒ꯭ꯌꯥꯟ ꯇꯥꯗ꯭ꯔꯤꯕ꯭ꯔꯥ, ꯑꯍꯟꯁꯤꯡꯅ ꯃꯊꯣꯡ ꯍꯨꯛꯇ꯭ꯔꯤꯕ꯭ꯔꯥ, ꯑꯩꯗꯤ ꯀꯔꯤꯃꯠꯇ ꯈꯪꯖꯗꯦꯀꯣ꯫ ꯕꯕꯥ꯫ ꯏꯄꯥꯒꯤ ꯏꯕꯦꯝꯃ, ꯏꯄꯥꯒꯤ ꯇꯨꯡ ꯏꯜꯂꯧ꯫ ꯆꯠꯁꯤ ꯂꯥꯎ꯫ ꯕꯕꯥ, ꯑꯩ ꯋꯥ ꯃꯈꯥ ꯇꯥꯅꯨꯅꯦ ꯏꯕꯦꯝꯃ꯫ ꯏꯄꯥꯕꯨ ꯌꯨꯝꯐꯝ ꯑꯁꯤꯗ ꯋꯥ ꯌꯥꯝꯅ ꯉꯥꯡꯍꯟꯒꯅꯨꯀꯣ꯫ ꯅꯪ ꯕꯕꯥꯅ ꯍꯥꯏꯔꯤꯁꯦ ꯃꯁꯤ ꯏꯟꯕꯅ ꯆꯨꯝꯒꯅꯤ ꯏꯕꯦꯝꯃ꯫ ꯑꯩ ꯏꯆꯥꯒ ꯑꯃꯨꯛꯇ ꯋꯥꯔꯤ ꯁꯥꯖꯈꯤꯒꯦ꯫ ꯑꯊꯨꯕ ꯊꯕꯛ ꯀꯀꯥ ꯂꯩꯕꯤꯗꯕ꯭ꯔꯥ? ꯑꯩꯉꯣꯟꯗ ꯑꯣꯏꯔꯕ꯭ꯔꯥ ꯇꯥꯛꯄꯤꯔꯤꯁꯦ? ꯅꯠꯆꯗꯦ, ꯅꯠꯆꯗꯦ, ꯅꯠꯆꯗꯦ꯫ ꯑꯩꯒꯤ ꯂꯤꯆꯩꯁꯤꯗ ꯍꯥꯏꯖꯕꯅꯤ꯫ ꯑꯩꯒꯨꯝꯕꯒꯤ ꯄꯔꯦꯡꯅ ꯑꯗꯣꯝꯗ ꯇꯥꯛꯆꯕꯒꯤ ꯀꯔꯤ ꯍꯛ ꯂꯩ? ꯑꯁ, ꯋꯥꯔꯤ ꯁꯥꯕꯁꯦ ꯀꯌꯥ ꯅꯨꯡꯉꯥꯏꯇꯦꯕꯣ꯫ ꯋꯥꯔꯤ ꯁꯥꯒꯨꯝꯁꯤ ꯍꯥꯏꯖꯔꯤꯕ꯫ ꯁꯣꯝꯒꯤꯁꯤꯕꯨ, ꯁꯣꯝꯕꯨ ꯆꯥꯅꯅ ꯉꯥꯎꯔꯕ ꯍꯥꯏꯕꯗꯨꯔꯣ? ꯅꯠꯇꯦ, ꯁꯣꯝꯒꯤꯁꯤꯕꯨ ꯆꯥꯅꯅ ꯃꯤ ꯑꯣꯏꯕꯤꯔꯤꯕ꯭ꯔꯣ? ꯂꯦꯡꯊꯣꯛꯄꯤꯔꯗ꯭ꯔꯥ? ꯌꯨꯝꯁꯤꯕꯨ ꯐꯝꯃꯦꯟ ꯐꯝꯕꯤꯅꯕ ꯃꯤ ꯂꯩꯇ꯭ꯔꯕ꯭ꯔꯣ? ꯑꯋꯥꯕꯅꯤꯗ꯫ ꯌꯥꯔꯅꯤ, ꯌꯥꯔꯅꯤ꯫ ꯂꯦꯡꯊꯣꯛꯄꯤꯈꯤꯕꯅ ꯂꯦꯝꯃꯅꯤ꯫ ꯌꯥꯔꯦ꯫ ꯑꯗꯣꯝꯒ ꯂꯩꯃꯤꯟꯅꯕ ꯉꯝꯒꯗꯕ ꯃꯤ ꯖꯒꯠ ꯁꯪꯁꯥꯔꯁꯤꯗ ꯄꯣꯛꯇ꯭ꯔꯤ꯫ ꯑꯩꯕꯨ, ꯑꯩ ꯁꯨꯝꯆꯤꯠ ꯂꯧꯊꯣꯛꯎꯁꯤꯔꯥ? ꯑꯩꯕꯨ ꯁꯨꯝꯆꯤꯠ ꯄꯥꯏꯔꯛꯇ꯭ꯔꯤ꯫ ꯀꯕꯣꯛ ꯂꯩꯒꯤꯗ ꯂꯩꯍꯧ ꯃꯥꯜꯂꯦꯅꯦ꯫ ꯀꯃꯥꯏꯅ ꯇꯧꯅꯤ ꯁꯤꯗꯤ? ꯑꯩ ꯆꯠꯁꯤ ꯂꯤꯟꯊꯣꯏ꯫ ꯏꯄꯥꯅ ꯅꯪꯕꯨ ꯌꯨꯝꯁꯤꯒꯤ ꯃꯈꯥꯗ ꯃꯤꯀꯨꯞ ꯑꯃ ꯐꯥꯎꯕ ꯂꯩꯍꯟꯅꯤꯡꯗꯦ꯫ ꯃꯁꯤꯅꯤꯅꯦꯍꯦ ꯅꯣꯔꯣꯛ ꯍꯥꯏꯕꯗꯣ꯫ ꯃꯗꯨꯃꯨꯛ ꯐꯖꯕ ꯄꯥꯎꯇꯥꯛ ꯂꯩꯇ꯭ꯔꯕꯅꯤ꯫ ꯊꯥꯒꯠꯄꯤꯕꯒꯤꯗꯃꯛꯇ ꯅꯤꯟꯗꯥ ꯇꯧꯖꯔꯤ꯫ ꯑꯩꯁꯦ ꯏꯆꯥꯒ ꯉꯥꯏꯍꯥꯛꯇ ꯋꯥꯔꯤ ꯁꯥꯖꯅꯤꯡꯈ꯭ꯔꯦꯗ꯫ ꯀꯝꯗꯧꯅꯤ ꯁꯤꯗꯤ? ꯕꯕꯥ, ꯉꯁꯤꯃꯛ ꯕꯕꯥꯅ ꯃꯐꯝꯁꯤꯗ ꯂꯦꯡꯕꯤꯔꯛꯏꯁꯤꯕꯨ ꯆꯨꯝꯃꯤꯕ꯭ꯔꯣ? ꯑꯁ, ꯅꯆꯥꯗꯤ ꯚꯥꯞ ꯇꯥꯕ ꯉꯝꯖꯗ꯭ꯔꯦ꯫ ꯅꯪꯅ ꯁꯤꯗ ꯂꯩꯔꯝꯃꯤꯕꯁꯦ ꯑꯔꯥꯟꯕ ꯑꯁꯣꯏꯕ ꯑꯃꯅꯤꯅꯦꯍꯦ꯫ ꯕꯕꯥ, ꯅꯆꯥꯗꯤ ꯅꯤꯉꯣꯜꯒꯤ ꯃꯄꯣꯛꯇ ꯄꯣꯛꯂꯨꯔꯕꯅꯤꯅ꯫ ꯅꯪ ꯌꯨꯝ ꯄꯥꯟꯒꯗꯕꯅꯤ, ꯏꯄꯥ ꯌꯥꯏꯀꯣ, ꯂꯤꯟꯊꯣꯏ꯫ ꯑꯗꯨꯕꯨ ꯊꯣꯡꯖꯤꯟꯗ ꯋꯥꯍꯪ ꯍꯪꯂꯤꯕ ꯌꯨꯝꯗꯨꯗꯗꯤ ꯅꯠꯇꯦꯀꯣ, ꯂꯤꯟꯊꯣꯏ꯫ ꯄ꯭ꯔꯃꯥꯟ ꯄꯥꯟꯊꯩ ꯃꯌꯥꯝꯁꯦ ꯇꯥꯕ ꯋꯥꯖꯔꯦꯗꯀꯣ꯫ ꯍꯣꯏ, ꯍꯣꯏ, ꯈꯔ ꯉꯥꯡꯒꯟꯕ, ꯃꯆꯤꯟ ꯀꯟꯕ ꯀꯥꯡꯕꯨꯁꯤꯗꯤ ꯇꯥꯕ ꯀꯌꯥ ꯍꯩꯅꯒꯟꯗꯦ꯫ ꯑꯁ, ꯑꯍꯜꯁꯤꯅ ꯄꯣꯛꯄꯅꯦ ꯍꯥꯏꯕꯗ ꯆꯞ ꯍꯦꯛ ꯃꯥꯟꯅꯩ꯫ ꯑꯣꯟꯊꯣꯛꯅ ꯄꯛꯆꯈ꯭ꯔꯦꯗꯀꯣ ꯏꯕꯦꯝꯃ ꯅꯪꯁꯦ꯫ ꯍꯥꯏ, ꯍꯥꯏ, ꯅꯄꯥꯒꯤ ꯌꯥꯊꯪꯁꯦ ꯉꯥꯛꯎ꯫ ꯆꯠꯁꯤ ꯍꯥꯏꯔꯤꯉꯩꯁꯤꯗ ꯆꯠꯍꯧꯔꯣ꯫ ꯑꯩꯒꯤ ꯋꯥꯈꯜꯗꯤ ꯑꯩꯅ ꯈꯜꯍꯟꯕꯤꯌꯣ, ꯏꯃꯥ꯫ ꯑꯩꯒꯤ ꯐꯤꯔꯦꯞꯄꯨ ꯀꯟꯊꯤꯗ ꯅꯝ ꯍꯥꯗꯨꯅ ꯍꯣꯡꯗꯣꯛꯈꯤꯅꯕ ꯈꯟꯕꯤꯒꯅꯨ꯫ ꯅꯪ ꯆꯠꯇꯕ ꯌꯥꯔꯣꯏꯅꯦ, ꯂꯤꯟꯊꯣꯏ꯫ ꯅꯪ ꯆꯠꯇꯕ ꯌꯥꯏꯅꯦ꯫ ꯑꯗꯨꯕꯨ ꯏꯄꯥꯅ ꯆꯠꯂꯨꯈꯤꯁꯤ ꯍꯥꯏꯔꯕꯗꯤ ꯆꯠꯂꯨꯈꯤꯁꯤ꯫ ꯕꯕꯥ꯫ ꯂꯤꯟꯊꯣꯏ, ꯍꯤꯡꯕ ꯅꯨꯡꯉꯥꯏꯔꯣꯏꯗꯕ ꯃꯐꯝꯗ ꯏꯄꯥꯅ ꯅꯪꯕꯨ ꯊꯅꯝꯕ ꯉꯝꯃꯣꯏꯅꯦ, ꯂꯤꯟꯊꯣꯏ꯫ ꯕꯕꯥ, ꯑꯗꯨꯛ ꯇꯝꯊꯤꯅꯁꯨ ꯈꯟꯕꯤꯒꯅꯨꯗ꯫ ꯃꯁꯤꯗꯤ ꯅꯆꯥꯒꯤ ꯂꯥꯏꯕꯛꯅꯤ꯫ ꯆꯠꯅꯅꯕ ꯊꯧꯔꯥꯡ ꯂꯣꯏꯁꯤꯜꯂꯨ꯫ ꯏꯕꯦꯝꯃ, ꯑꯩꯕꯨ ꯅꯤꯡꯊꯦꯝꯒ ꯑꯃꯨꯛ ꯇꯧꯅꯖꯕ ꯌꯥꯒꯗ꯭ꯔꯥ? ꯃꯉꯣꯟꯗ ꯋꯥꯔꯤ ꯑꯃꯇꯪ ꯁꯥꯅꯤꯡꯉꯤꯅꯦ꯫ ꯌꯥꯏ, ꯌꯥꯏ, ꯌꯥꯏ꯫ ꯌꯥꯏꯅ, ꯑꯩ ꯀꯧꯊꯣꯔꯛꯀꯦ꯫ ꯑꯁ, ꯕꯕꯥꯅ ꯈꯟꯕꯤꯔꯤꯁꯤꯕꯨ ꯀꯔꯤꯅꯣ? ꯂꯤꯟꯊꯣꯏ, ꯅꯪ ꯌꯨꯝ ꯑꯁꯤꯗ ꯍꯤꯡꯕ ꯀꯌꯥ ꯅꯨꯡꯉꯥꯏꯔꯣꯏꯅꯦ, ꯏꯕꯦꯝꯃ꯫ ꯑꯥꯗ ꯏꯄꯥꯒꯤ ꯌꯨꯝꯗ ꯋꯥꯔꯤ ꯈꯔ ꯁꯥꯔꯨꯈꯤꯁꯤꯀꯣ꯫ ꯃꯈꯥ ꯇꯥꯔꯅꯨ꯫ ꯆꯠꯁꯤ, ꯆꯠꯁꯤ꯫ ꯄꯥꯕꯨꯡꯅ ꯍꯥꯏꯔꯤꯁꯤꯅ ꯆꯨꯝꯒꯅꯤ, ꯂꯤꯟꯊꯣꯏ꯫ ꯃꯁꯤꯗ ꯑꯩꯈꯣꯏ ꯌꯦꯠꯅꯔꯒꯨꯝꯁꯤꯀꯣ꯫ ꯊꯧꯔꯥꯡ ꯂꯣꯏꯁꯤꯜꯂꯨ꯫ ꯅꯤꯡꯊꯦꯝ꯫ ꯄꯥꯕꯨꯡ꯫ ꯑꯩꯒꯤ ꯏꯆꯥ ꯂꯤꯟꯊꯣꯏꯒ ꯅꯈꯣꯏ ꯅꯁꯥ ꯅꯁꯥ ꯌꯥꯅꯅ ꯆꯦꯟꯕꯅꯤ ꯍꯥꯏꯕꯁꯦ ꯏꯄꯥ ꯈꯪꯏ꯫ ꯄꯥꯕꯨꯡ꯫ ꯑꯗꯨꯒ ꯑꯃꯅ, ꯑꯩꯒꯤ ꯏꯆꯥꯁꯦ ꯅꯍꯥꯛꯀꯤ ꯑꯍꯜ ꯂꯃꯟꯅ ꯈꯣꯏꯗꯥꯕ ꯈꯔ ꯋꯥꯠꯂꯤ ꯍꯥꯏꯕꯁꯤꯁꯨ ꯁꯦꯡꯉꯤ꯫ ꯏꯃꯨꯡꯁꯤꯒꯤ ꯄꯤꯕꯥꯗꯤ ꯅꯊꯟꯇꯅꯤꯅ, ꯏꯃꯥꯒ ꯃꯣꯠ ꯆꯥꯟꯅꯒꯗꯕ ꯃꯃꯧ ꯑꯃ ꯊꯤꯖꯕꯅꯁꯨ ꯆꯨꯝꯒꯅꯤ ꯍꯥꯏꯅ ꯏꯄꯥꯅ ꯈꯜꯂꯤꯅꯦ꯫ ꯑꯗꯨꯅꯅꯦ, ꯃꯨꯡꯈꯠꯅꯕ, ꯈꯠꯅ ꯆꯩꯅꯕ ꯊꯣꯛꯇ꯭ꯔꯤꯉꯩꯁꯤꯗ ꯏꯆꯥꯅꯨꯄꯤꯁꯦ ꯑꯩꯈꯣꯏ ꯄꯨꯖꯈ꯭ꯔꯒꯦ꯫ ꯌꯥꯔꯦꯅꯦꯀꯣ? ꯇꯥꯛꯄꯤꯔꯤꯕꯁꯦ ꯌꯥꯝ ꯐꯖꯕ ꯋꯥꯐꯝꯅꯤ꯫ ꯑꯩꯒꯤ ꯏꯆꯥꯒꯤꯗꯤ ꯃꯃꯥ ꯑꯩꯅ ꯌꯥꯔꯒ ꯂꯣꯏꯔꯦ꯫ ꯃꯃꯥ ꯑꯩꯒꯤ ꯑꯄꯥꯝꯕꯗꯤ ꯃꯌꯥꯝ ꯈ꯭ꯋꯥꯏꯅ ꯈꯪꯕꯤꯔꯦꯗꯅ꯫ ꯑꯁ, ꯑꯝꯇꯪ ꯍꯥꯏꯕꯤꯈꯣꯕ, ꯏꯃꯥ꯫ ꯅꯤꯡꯊꯦꯝ, ꯍꯧꯖꯤꯛ ꯅꯪ ꯋꯥ ꯉꯥꯡꯕ ꯃꯇꯝ ꯅꯠꯇ꯭ꯔꯤ, ꯏꯕꯨꯡꯉꯣ꯫ ꯑꯗꯨꯕꯨꯗꯤ ꯆꯨꯝꯃꯦ, ꯏꯃꯥ꯫ ꯑꯗꯨꯕꯨ ꯋꯥꯍꯪꯁꯤꯗꯤ ꯄꯥꯎꯈꯨꯝ ꯄꯤꯕ ꯇꯥꯕꯅꯤ꯫ ꯋꯥꯍꯪꯁꯤꯗꯤ ꯄꯥꯎꯈꯨꯝ ꯄꯤꯗꯕ ꯌꯥꯏꯅ꯫ ꯑꯗꯨꯕꯨ ꯄꯤꯔꯒꯦꯅ ꯈꯜꯂꯦ, ꯏꯃꯥ꯫ ꯄꯤꯗꯕꯒꯤ ꯑꯀꯥꯏꯕ ꯀꯔꯤꯁꯨ ꯂꯩꯇꯦ꯫ ꯄꯥꯎꯈꯨꯝ ꯄꯥꯝꯕꯒꯤꯗꯃꯛ ꯍꯪꯕ ꯋꯥꯍꯪꯁꯨ ꯅꯠꯇꯦ, ꯄꯥꯎꯈꯨꯝꯁꯨ ꯄꯥꯝꯗꯦ꯫ ꯑꯗꯨ ꯑꯣꯏꯔꯗꯤ ꯍꯪꯕꯤꯔꯝꯗꯕꯁꯨ ꯌꯥꯕꯅꯤ꯫ ꯑꯗꯨꯗꯤ ꯀꯅꯥꯅ ꯈꯪ? ꯊꯧꯗꯣꯛ ꯑꯁꯤꯁꯨ ꯊꯣꯛꯍꯜꯂꯝꯗꯕ ꯌꯥꯏꯅ꯫ ꯍꯧꯖꯤꯛꯁꯨ ꯊꯣꯛꯇꯕꯒ ꯆꯞ ꯃꯥꯟꯅꯔꯤ꯫ ꯂꯤꯟꯊꯣꯏ ꯑꯩꯒꯤ ꯑꯣꯏꯔꯦ ꯍꯥꯏꯅ ꯀ꯭ꯂꯦꯝ ꯇꯧꯕ ꯂꯩꯇ꯭ꯔꯤ꯫ ꯊꯝꯕꯤꯔꯝꯕ ꯅꯠꯇ꯭ꯔꯒꯅ ꯄꯨꯕꯤꯈꯤꯕꯗ ꯑꯔꯨꯕ ꯀꯔꯤꯁꯨ ꯂꯩꯇꯦ ꯈꯜꯂꯤ꯫ ꯏꯁꯝ ꯁꯝꯅ ꯑꯩꯒꯤ ꯑꯊꯤꯡꯕ ꯀꯔꯤꯁꯨ ꯂꯩꯖꯗꯦ꯫ ꯌꯥꯔꯦꯅꯦ, ꯌꯥꯝꯅ ꯅꯥꯈꯩ ꯁꯦꯡꯂꯦ꯫ ꯍꯥꯏ, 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 ꯆꯠꯁꯤ, ꯂꯤꯟꯊꯣꯏ꯫ ꯕꯕꯥ, ꯑꯩꯉꯣꯟꯗ ꯈꯟꯊꯅꯕ ꯃꯤꯀꯨꯞ ꯈꯔꯗꯪꯗꯤ ꯄꯤꯕꯤꯌꯨ꯫ ꯌꯨꯝꯗ ꯈꯜꯂꯣ ꯍꯥꯏꯕꯅꯤꯅꯦ, ꯏꯄꯥꯒꯤ ꯏꯕꯦꯝꯃ꯫ ꯃꯐꯝꯁꯤꯗꯗꯤ ꯏꯄꯥꯕꯨ ꯃꯤꯀꯨꯞ ꯑꯃꯠꯇ ꯄꯟꯊꯍꯜꯂꯒꯅꯨ ꯍꯥꯏꯕꯅꯤ꯫ ꯕꯕꯥ, ꯑꯩ ꯈꯨꯗꯛꯁꯤꯗ ꯐꯤꯔꯦꯞ ꯑꯃꯠꯇꯗꯤ ꯂꯧꯖꯈꯤꯒꯦ꯫ ꯅꯪ ꯅꯊꯟꯇꯅ ꯀꯪꯌꯦꯠ ꯌꯦꯠꯇꯨꯅ ꯂꯩꯔꯦꯅꯦ, ꯏꯕꯦꯝꯃ꯫ ꯌꯥꯔꯦ, ꯏꯃꯥ꯫ ꯑꯩꯕꯨ ꯃꯄꯨꯡ ꯐꯥꯕ ꯋꯥꯍꯩ ꯄꯔꯦꯡ ꯑꯃꯠꯇꯗꯤ ꯐꯣꯡꯗꯣꯛꯍꯟꯕꯤꯌꯨ꯫ ꯃꯗꯨ ꯆꯨꯝꯃꯤ꯫ ꯂꯤꯟꯊꯣꯏ, ꯅꯪꯒꯤ ꯍꯥꯏꯅꯤꯡꯕꯗꯨ ꯀꯔꯤꯅꯣ? ꯍꯦꯛꯇ ꯍꯥꯏꯌꯨ꯫ ꯕꯕꯥ, ꯑꯩ ꯍꯪꯆꯤꯠꯁꯤ ꯁꯣꯏꯗꯅ ꯂꯥꯛꯑꯒꯦ꯫ ꯀꯔꯤꯒꯤ? ꯃꯗꯨ ꯌꯥꯔꯣꯏ, ꯃꯗꯨ ꯌꯥꯔꯣꯏ, ꯂꯤꯟꯊꯣꯏ꯫ ꯑꯩꯕꯨ ꯅꯨꯃꯤꯠ ꯅꯤꯅꯤꯗꯪꯗꯤ ꯌꯨꯝꯁꯤꯗ ꯂꯩꯕ ꯐꯪꯍꯟꯕꯤꯌꯣ, ꯏꯃꯥ꯫ ꯅꯠꯇꯦ, ꯀꯩꯅꯣ ꯍꯥꯏꯔꯤꯁꯤꯕꯣ? ꯑꯁ, ꯁꯤꯗꯤ ꯌꯥꯝ ꯉꯝꯁꯤꯜꯂꯛꯀꯗꯧꯔꯤ꯫ ꯀꯔꯤꯃꯠꯇ ꯆꯤꯡꯅꯕꯤꯒꯅꯨꯗ, ꯏꯃꯥ꯫ ꯏꯃꯥꯅꯕꯨ ꯌꯥꯕꯤꯔꯒꯗꯤ ꯀꯩꯁꯨ ꯀꯥꯏꯗꯦ ꯈꯜꯂꯤ꯫ ꯅꯨꯃꯤꯠ ꯅꯤꯅꯤꯗꯤ ꯑꯩꯁꯨ ꯍꯦꯝꯕ ꯈꯣꯏꯗ ꯂꯩꯔꯨꯕ ꯌꯥꯏꯅ꯫ ꯑꯩꯁꯨ ꯏꯃꯨꯡꯁꯤꯗ ꯆꯪꯖꯈꯤꯔꯣꯏ꯫ ꯃꯥꯡꯒꯣꯜ ꯃꯆꯤ ꯑꯃꯗ ꯑꯗꯨꯝ ꯂꯦꯟꯖꯒꯦ, ꯏꯃꯥ꯫ ꯑꯗꯨꯛ ꯌꯥꯝꯅ ꯅꯣꯟꯖꯕ ꯏꯄꯥꯒꯤ ꯊꯃꯣꯏ ꯑꯁꯦ ꯄꯨꯕ ꯉꯝꯂꯛꯇ꯭ꯔꯦꯅꯦꯍꯦ, ꯂꯤꯟꯊꯣꯏ, ꯏꯄꯥꯒꯤ ꯏꯕꯦꯝꯃ꯫ ꯕꯕꯥ, ꯕꯕꯥꯅ ꯀꯥꯎꯕꯤꯕ ꯑꯃ ꯂꯩꯔꯦ꯫ ꯅꯆꯥꯁꯦ ꯅꯤꯉꯣꯜꯅꯤꯅꯦ, ꯕꯕꯥ꯫ ꯑꯗꯨꯕꯨ ꯑꯩ ꯕꯕꯥꯒꯤ ꯑꯅꯤꯡꯕꯁꯨ ꯂꯩꯈꯥ ꯇꯥꯍꯜꯂꯣꯏ꯫ ꯐꯔꯦ, ꯐꯔꯦ, ꯋꯥꯐꯝ ꯑꯁꯤ ꯇꯦꯟꯁꯤꯜꯂꯁꯤ, ꯏꯕꯦꯝꯃ꯫ ꯏꯄꯥ ꯍꯌꯦꯡ ꯑꯁꯦ ꯂꯥꯛꯂꯒꯦ꯫ ꯅꯨꯃꯤꯠ ꯅꯤꯅꯤ ꯍꯥꯏꯔꯅꯨ, ꯏꯄꯥ ꯆꯠꯂꯒꯦꯀꯣ꯫ ꯂꯦꯡꯕꯤꯔꯒꯗ꯭ꯔꯥ? ꯆꯥ ꯂꯥꯡꯁꯨ ꯑꯃꯠꯇ ꯂꯥꯡꯖꯍꯧꯗ꯭ꯔꯦꯗꯣ꯫ ꯐꯤꯗꯥꯁꯨ ꯊꯥꯗ꯭ꯔꯦ꯫ ꯌꯥꯝ ꯅꯨꯡꯉꯥꯏꯖꯔꯕꯅꯤ꯫ ꯂꯦꯟꯈꯤꯕ ꯌꯥꯝ ꯅꯨꯡꯉꯥꯏꯖꯔꯅꯤ꯫ ꯐꯅꯤ, ꯂꯦꯡꯕꯤꯔꯣ꯫ ꯌꯨꯝꯁꯤꯒꯤ ꯑꯍꯜꯗꯣ ꯍꯜꯂꯣꯏꯀꯣ꯫ ꯍꯔꯦ ꯀ꯭ꯔꯤꯁꯅ꯫ ꯀꯔꯤ ꯋꯥꯉꯥꯡ ꯁꯉꯥꯡꯅꯣꯅꯦ ꯁꯤꯕꯣ? ꯃꯥꯟꯅꯖꯩꯗ! ꯏꯕꯦꯝꯃ, ꯉꯁꯤꯒꯤꯗꯤ ꯉꯁꯤ ꯑꯣꯏꯔꯦ꯫ ꯍꯌꯦꯡ ꯅꯨꯃꯤꯗꯥꯡ ꯋꯥꯏꯔꯝꯗꯒꯤꯗꯤꯅꯦ, ꯅꯪ ꯑꯃꯨꯛ ꯍꯟꯅ ꯌꯨꯝꯁꯤꯗ ꯈꯣꯡꯒꯨꯜ ꯇꯥꯔꯣꯏꯗꯕꯅꯤ, ꯈꯪꯉꯕ꯭ꯔꯥ? ꯏꯃꯥꯅ ꯇꯥꯛꯄꯤꯕ ꯈꯨꯗꯤꯡꯃꯛ ꯅꯆꯥꯅ ꯏꯟꯖꯒꯅꯤ꯫ ꯅꯤꯡꯊꯦꯝ, ꯅꯪ ꯏꯃꯨꯡꯗ ꯑꯝꯇ ꯆꯪꯉꯛꯈꯣ, ꯏꯃꯥ ꯋꯥ ꯍꯥꯏꯒꯦ ꯂꯥꯎ꯫ ꯍꯣꯏ, ꯏꯃꯥ꯫ ꯅꯤꯡꯊꯦꯝ, ꯑꯃꯨꯛꯇ ꯉꯥꯏꯈꯣꯅꯦ꯫ ꯆꯪꯈ꯭ꯔꯁꯅꯨ, ꯍꯦꯝꯕ꯫ ꯁꯤꯕꯨ ꯅꯤꯄꯥꯅꯦ ꯇꯧꯔꯤꯁꯤꯕꯨ꯫ ꯑꯩ ꯌꯥꯝ ꯄꯦꯟꯗꯦꯀꯣ꯫ ꯑꯇꯩ ꯂꯥꯏꯔꯤ, ꯑꯩ ꯋꯥ ꯑꯝꯇꯕꯨ ꯍꯪꯒꯦꯅꯦ, ꯍꯦꯝꯕ꯫ ꯍꯣꯏꯅꯦ, ꯍꯪꯉꯨꯅꯦ꯫ ꯒꯪꯒꯥꯒꯤ ꯃꯄꯨꯔꯣꯏꯕꯁꯤꯕꯨ ꯀꯅꯥꯅꯣ? ꯍꯤꯡꯂꯤꯕ ꯅꯠꯇ꯭ꯔꯣ? ꯑꯋꯥꯡ ꯂꯩꯀꯥꯏꯗ ꯀꯇꯜ ꯂꯥꯕ ꯑꯃꯈꯛ ꯂꯩꯔꯤꯌꯦ꯫ ꯃꯃꯤꯡꯗꯤ ꯈꯪꯕ꯭ꯔꯥ? ꯃꯥꯏ ꯃꯃꯤꯡꯗꯨꯕꯨ ꯃꯥꯂꯪꯕ ꯍꯥꯏꯕ ꯑꯣꯏꯔ ꯃꯥꯜꯂꯦ꯫ ꯃꯥꯂꯪꯕ꯫ ꯑꯣ, ꯃꯥꯗꯤ ꯍꯧꯖꯤꯛ ꯍꯧꯖꯤꯛ ꯀꯔꯤꯗꯤ ꯇꯧꯔꯤ? ꯃꯥꯕꯨꯔꯣ? ꯐꯨꯝꯃꯪꯅꯔꯤ꯫ ꯀꯕꯤ ꯑꯣꯏ ꯀꯔꯤ ꯑꯣꯏ ꯉꯥꯎꯔꯤ ꯐꯩꯔꯤ ꯈꯔ ꯇꯧꯕ꯭ꯔꯥ ꯈꯪꯗꯦꯗ꯫ ꯀꯔꯤꯒꯤꯅꯣ? ꯃꯁꯛ ꯈꯪꯅꯤꯡꯕ꯭ꯔꯣ? ꯑꯃꯨꯛꯇꯪ ꯎꯅꯅꯤꯡꯉꯤ꯫ ꯀꯧꯕꯤꯔꯨꯒꯦꯅꯦ ꯑꯗꯨꯕꯨꯗꯤ꯫ ꯁꯤꯗꯁꯨ ꯉꯥꯏꯍꯥꯛ ꯂꯩꯇꯅꯕꯨꯗꯤ ꯂꯥꯛꯄꯅꯤꯗ꯫ ꯑꯗꯨꯗꯤ ꯑꯩ ꯀꯧꯔꯨꯈꯤꯒꯦꯀꯣ꯫ ꯑꯩ ꯂꯥꯛꯄꯒ ꯆꯠꯂꯤꯁꯤꯕꯨ ꯀꯗꯥꯏꯗꯅꯣ ꯇꯥꯍꯦꯟꯕ? ꯑꯣ, ꯂꯣꯌꯥꯂꯝꯒꯤ ꯃꯥꯂꯪꯕꯗꯣ ꯑꯃꯨꯛꯇ ꯈꯜꯂꯨꯈꯤꯒꯦ꯫ ꯂꯣꯌꯥꯂꯝꯒꯤ ꯁꯥꯍꯨꯝꯗꯣ ꯁꯤꯗꯗꯤ ꯌꯥꯔꯔꯣꯏꯀꯣ꯫ ꯒꯪꯒꯥ, ꯐꯝꯃꯣ, ꯋꯥꯔꯤ ꯁꯥꯁꯤꯅꯦ꯫ ꯑꯩꯈꯣꯏ ꯏꯃꯥꯃꯛꯀꯤ ꯀꯩꯗꯥꯅꯦ, ꯅꯪꯃꯛꯀꯤ ꯅꯇꯧꯅꯦ, ꯆꯞ ꯍꯦꯛ ꯃꯥꯟꯅꯩꯍꯦ ꯁꯩꯇ꯫ ꯑꯗꯨꯒꯤꯗꯤ ꯀꯔꯤꯝꯇ ꯈꯜꯂꯨꯔꯅꯨꯁꯦ꯫ ꯑꯗꯨ ꯅꯪꯕꯨ ꯑꯥꯗ ꯅꯆꯥ ꯑꯄꯤꯛꯄ ꯑꯃꯁꯨ ꯍꯨꯟꯗꯣꯛꯂꯝꯃꯤ ꯍꯥꯏꯗꯥꯏ? ꯑꯗꯨꯒꯤꯕꯨꯗꯤ ꯒꯪꯒꯥ ꯍꯥꯏꯔꯦꯗꯅ꯫ ꯑꯩꯒꯤꯕꯨꯗꯤ ꯋꯥꯕꯤꯔꯨꯅꯨꯗ, ꯁꯤꯗꯒꯤ ꯍꯜꯂꯔꯣꯏꯗꯕꯅꯤ꯫ ꯃꯤ ꯃꯅꯨꯈꯥꯡ ꯑꯣꯏꯔꯒ ꯁꯨꯝ ꯈꯥꯡꯖꯔꯒꯦ꯫ ꯑꯗꯨꯕꯨ ꯍꯦꯛꯇ ꯌꯥꯕ꯭ꯔꯥꯅꯦ? ꯅꯠꯇꯦ, ꯀꯔꯤ ꯋꯥꯍꯧꯗꯒꯤ ꯈꯥꯏꯅꯔꯛꯏꯅꯣ? ꯒ꯭ꯌꯥꯁ ꯂꯣꯏꯊꯣꯛꯈꯤꯕꯗꯒꯤ ꯇꯧꯔꯛꯏꯕ ꯕꯦꯔꯥꯅꯤꯗ꯫ ꯁꯤꯡ ꯂꯩꯌꯨ ꯍꯥꯏꯁꯨ ꯌꯥꯗꯕ꯫ ꯀꯩꯁꯨ ꯂꯩꯇꯕ ꯋꯥꯗꯨꯒꯤ ꯑꯗꯨꯛ ꯅꯨꯡꯁꯤꯈ꯭ꯔꯕ ꯅꯆꯥꯗꯨ ꯍꯨꯟꯗꯣꯛꯑꯝꯃꯤꯕ? ꯑꯁ, ꯁꯛꯇꯥ ꯊꯤ ꯑꯁꯦ ꯊꯣꯡꯒꯥꯜꯂꯣꯝꯗ ꯑꯃꯨꯛ ꯆꯪꯂꯛꯑꯦ ꯇꯨ꯫ ꯇꯥꯍꯦꯟꯕꯁꯤꯅ ꯑꯁꯤꯕꯨ ꯀꯗꯥꯏꯗ ꯊꯦꯡꯅꯔꯨꯔꯤꯅꯣ ꯏꯃꯤ? ꯆꯪꯒꯦ ꯆꯪꯉꯛꯁꯅꯨ ꯀꯩꯅꯣ, ꯃꯔꯥꯏꯅ ꯍꯟꯖꯈꯤꯅꯤ꯫ ꯒꯪꯒꯥ, ꯆꯥ ꯑꯗꯨꯝ ꯊꯛꯁꯤ꯫ ꯑꯁ, ꯑꯁ, ꯑꯩ ꯉꯁꯤꯒꯤ ꯋꯥꯕꯅ ꯂꯣꯏꯔꯦ꯫ ꯁꯦ, ꯍꯣꯇꯦꯜꯗꯒꯤ ꯆꯥꯒ ꯆꯥꯅꯕꯒ ꯈꯔ ꯂꯧꯕꯤꯔꯛꯑꯣ꯫ ꯑꯦ, ꯂꯨꯄꯥ 2000 ꯆꯠꯄꯤꯗꯨꯅ ꯆꯥ ꯂꯧꯗꯣꯏꯕ? ꯃꯔꯥꯏꯅ ꯍꯟꯖꯔꯛꯀꯅꯤ ꯀꯩꯅꯣ꯫ ꯑꯔꯦꯝꯕꯗꯣ ꯅꯪ ꯑꯗꯨꯝ ꯂꯧꯖꯔꯣ ꯏꯕꯦꯝꯃ, ꯅꯪꯒꯤ ꯑꯣꯏꯖꯔꯣ꯫ ꯑꯁ, ꯁꯤꯗꯤ ꯏꯔꯥꯡ ꯑꯃꯅꯤꯅ꯫ ꯑꯩ ꯑꯃꯨꯛꯇ ꯊꯨꯅ ꯆꯠꯂꯨꯈꯤꯒꯦ꯫ ꯂꯤꯟꯊꯣꯏ, ꯇꯨ, ꯁꯤꯅꯤ ꯃꯥꯂꯪꯕ ꯍꯥꯏꯗꯣ꯫ ꯑꯣ, ꯑꯣ꯫ ꯒꯪꯒꯥꯒꯤ ꯃꯄꯨꯔꯣꯏꯕ꯫ ꯑꯣ, ꯂꯦꯡꯁꯤꯟꯁꯦ ꯃꯥꯂꯪꯕ꯫ ꯐꯅꯤ ꯏꯆꯦ꯫ ꯑꯩꯁꯨ ꯏꯃꯨꯡ ꯃꯅꯨꯡ ꯍꯥꯏꯗꯣ ꯊꯣꯛꯑꯕꯅꯤꯅ ꯄꯥꯎ ꯍꯦꯛ ꯐꯪꯕꯒ ꯆꯦꯟꯖꯔꯛꯄꯅꯤ꯫ ꯀꯩꯁꯨ ꯀꯥꯏꯗꯦ꯫ ꯗꯁꯥ ꯂꯥꯡꯐꯝꯁꯤ ꯃꯇꯦꯛ ꯃꯇꯦꯛ ꯅꯨꯡꯉꯥꯏꯇꯦ꯫ ꯑꯗꯨꯗꯤ ꯋꯥꯔꯤ ꯁꯥꯕꯤꯌꯨ꯫ ꯑꯩ ꯅꯤꯡꯊꯦꯝꯒ ꯋꯥ ꯑꯝꯇ ꯈꯟꯅꯖꯔꯨꯈꯤꯒꯦ꯫ ꯌꯥꯏꯌꯦ, ꯌꯥꯏꯌꯦ꯫ ꯃꯥꯂꯪꯕ, ꯋꯥ ꯑꯃꯇꯪ ꯏꯪ ꯇꯞꯅ ꯈꯟꯅꯁꯦ꯫ ꯍꯧꯖꯤꯛꯄꯨ ꯀꯔꯤꯗ ꯇꯥꯔꯒꯦ, ꯏꯆꯦ? ꯑꯩꯈꯣꯏꯒꯤꯗꯤ ꯂꯥꯏꯔꯤꯗ꯫ ꯅꯠꯇꯦ, ꯅꯪꯒ ꯒꯪꯒꯥꯒꯅ ꯈꯥꯏꯅꯔꯤꯅꯦꯅ ꯇꯧꯔꯤꯁꯤꯕꯨ ꯀꯔꯤꯅꯣ? ꯀꯔꯤ ꯋꯥꯍꯧꯗꯒꯤꯅꯣ ꯑꯝꯇ ꯍꯥꯏꯌꯨꯅꯦ꯫ ꯀꯩꯁꯨ ꯂꯩꯇꯕ ꯒ꯭ꯌꯥꯁꯀꯤ ꯋꯥꯐꯝꯅꯤꯗ꯫ ꯑꯩꯅ ꯒ꯭ꯌꯥꯁ ꯃꯃꯜꯁꯤ ꯈꯤꯇꯪ ꯍꯟꯊꯔꯛꯄ ꯉꯥꯏꯈꯤꯁꯤ ꯍꯥꯏꯕ꯫ ꯃꯥꯅ ꯃꯄꯨꯔꯣꯏꯕꯗ ꯕꯦꯕꯥꯔ ꯀꯥꯏꯁꯤꯜꯂꯛꯄꯩ ꯋꯥꯅꯤꯗ꯫ ꯑꯗꯨꯗꯗꯤ ꯑꯩꯁꯨ ꯑꯗꯨꯒꯤꯕꯨ ꯈꯠꯅꯕ ꯍꯧꯅꯕ꯭ꯔꯣ? ꯁꯦ, ꯁꯦ, ꯂꯨꯄꯥ 4000ꯁꯤꯅ ꯉꯁꯤꯃꯛ ꯒ꯭ꯌꯥꯁ ꯑꯃ ꯂꯧꯁꯤꯜꯂꯣ꯫ ꯀꯔꯤ? ꯅꯨꯃꯤꯠꯁꯨ ꯐꯩ, ꯅꯪꯅ ꯂꯥꯛꯏꯉꯩ ꯍꯟꯃꯤꯟꯅꯈ꯭ꯔꯣꯀꯣ, ꯃꯥꯂꯪꯕ꯫ ꯑꯣꯟꯊꯣꯛꯅ ꯏꯀꯥꯏꯖꯈ꯭ꯔꯦꯗ ꯇꯧꯔꯤ ꯃꯇꯧꯁꯤꯕꯨ, ꯏꯆꯦ꯫ ꯁꯤꯕꯨ ꯑꯁ, ꯃꯗꯨꯒꯤ ꯃꯇꯝ ꯅꯠꯇꯦꯁꯦ꯫ ꯄꯤꯛꯏꯕ ꯅꯆꯥꯗꯨꯒꯤꯁꯨ ꯈꯔ ꯈꯜꯂꯨꯅꯦ ꯅꯣꯏꯕꯣ꯫ ꯁꯦ, ꯁꯦ, ꯂꯧꯁꯤꯜꯂꯨ, ꯂꯧꯁꯤꯜꯂꯨ, ꯃꯥꯂꯪꯕ꯫ ꯏꯆꯦꯒꯤꯕꯨ ꯀꯔꯤ ꯍꯥꯏꯅꯔꯤꯒꯦ? ꯑꯩꯒꯤꯗꯤ ꯍꯥꯏꯅꯕ ꯍꯥꯏꯅꯗꯕ ꯀꯩꯁꯨ ꯂꯩꯇꯦꯗ꯫ ꯍꯌꯦꯡ ꯅꯠꯇ꯭ꯔꯒ ꯍꯪꯆꯤꯠꯁꯦ ꯒ꯭ꯌꯥꯟ ꯇꯥꯗꯧ ꯃꯥꯜꯂꯦ꯫ ꯑꯔꯨꯕ ꯀꯔꯤꯁꯨ ꯅꯠꯇꯦꯗ꯫ ꯏꯅꯝꯃ, ꯁꯦ ꯆꯥ꯫ ꯆꯥꯗꯣ ꯃꯥꯂꯪꯕꯗꯁꯨ ꯑꯃ ꯄꯤꯌꯨꯗꯅ꯫ ꯁꯤꯗ ꯀꯩꯗꯧ ꯂꯥꯛꯏꯅꯣ ꯁꯤꯕꯣ? ꯒ꯭ꯌꯥꯁ ꯑꯃ ꯂꯧꯁꯤꯜꯂꯨꯔꯦ, ꯑꯗꯨꯅ ꯇꯝꯒꯦꯅ ꯂꯥꯛꯄ꯫ ꯑꯗꯨꯗꯤ ꯊꯔꯣ ꯁꯪꯕꯤꯗꯨ ꯂꯧꯁꯤꯜꯂꯨꯔꯣꯗꯅ꯫ ꯍꯩ, ꯁꯤꯕꯨ ꯋꯥꯅꯦꯅ ꯃꯤꯃꯥꯡ ꯄꯨꯃꯥꯡ ꯅꯥꯏꯗꯕ꯫ ꯊꯣꯛ ꯇꯧꯔꯛꯀꯅꯨ꯫ ꯀꯣꯏꯌꯦꯠ ꯌꯦꯠꯅꯅꯕ ꯊꯧꯔꯥꯡ ꯇꯧꯕꯤꯔꯨꯔꯣ꯫ ꯑꯣ, ꯊꯔꯣ ꯁꯪꯕꯤ ꯃꯄꯨꯔꯣꯏꯕꯒ ꯍꯟꯖꯤꯟꯅꯈ꯭ꯔꯦ꯫ ꯀꯣꯌꯦꯠꯇꯣ ꯄꯥꯏꯈ꯭ꯔꯦ꯫ ꯊꯔꯣ ꯁꯪꯕꯤ ꯍꯥꯏꯁꯤꯅ ꯀꯅꯥꯅꯣ, ꯃꯥꯂꯪꯕ? ꯊꯔꯣ ꯁꯪꯕꯤ ꯍꯥꯏꯁꯤ, ꯑꯩꯒꯤ ꯃꯪꯂꯥꯟꯒꯤ ꯑꯁꯥ ꯑꯃꯒꯤ ꯃꯃꯤꯡꯅꯤ, ꯏꯆꯦ꯫ ꯑꯩꯁꯨ ꯃꯤꯅꯤ꯫ ꯇꯣꯂꯣꯞ ꯆꯥꯕꯤ ꯑꯃꯇꯪ ꯑꯁꯥ ꯇꯧꯔꯨꯕꯅꯤ, ꯑꯗꯨꯕꯨ ꯏꯀꯥꯏꯕꯁꯦ ꯈꯔ ꯈꯔ ꯈꯪꯅꯔꯗꯤ ꯐꯒꯗꯕ꯫ ꯑꯣ, ꯑꯩꯁꯨ ꯃꯤꯅꯦ, ꯑꯩꯁꯨ ꯃꯤ꯫ ꯁꯣꯏꯈꯤꯕꯁꯨ ꯈꯔ ꯈꯔ ꯉꯥꯛꯅꯕ ꯐꯩꯗ, ꯒꯪꯒꯥ꯫ ꯌꯥꯔꯦꯁꯦ, ꯒꯪꯒꯥ, ꯁꯦ, ꯏꯅꯝꯃꯒꯤ ꯁꯅꯥꯁꯦ ꯁꯤꯖꯤꯟꯈꯣꯁꯦ꯫ ꯌꯥꯅꯤꯗ, ꯏꯅꯝꯃ꯫ ꯃꯤꯅ ꯎꯔꯒ ꯐꯖꯗꯤꯌꯦ꯫ ꯊꯦꯡꯈ꯭ꯔꯅꯤ, ꯆꯠꯅꯕ ꯇꯧꯔꯣ꯫ ꯍꯌꯦꯡ ꯅꯨꯃꯤꯗꯥꯡ ꯋꯥꯏꯔꯝꯗꯤ ꯉꯥꯏꯍꯥꯛꯇꯪ ꯂꯥꯛꯀꯦꯔꯥ ꯂꯥꯛꯑꯣ꯫ ꯑꯁ, ꯑꯩꯕꯨ ꯍꯜꯂꯗ꯭ꯔꯅꯦ ꯇꯧꯔꯤꯁꯤꯕꯣ? ꯏꯆꯥꯗꯨꯒꯤꯁꯨ ꯈꯔ ꯈꯟꯕꯅ ꯐꯠꯇ꯭ꯔꯣ? ꯅꯠꯇꯦ, ꯒ꯭ꯌꯥꯁꯀꯤ ꯋꯥꯊꯣꯛꯁꯨ ꯍꯧꯖꯤꯛꯇꯤ ꯂꯩꯇ꯭ꯔꯦ꯫ ꯅꯪ ꯑꯃꯨꯛꯇ ꯋꯥ ꯉꯥꯡꯈꯤꯅꯨ, ꯄꯛꯇ꯭ꯔꯦ ꯃꯁꯛ ꯑꯁꯤꯒ꯫ ꯑꯗꯨꯃꯥꯏꯅ ꯉꯥꯡꯁꯛꯑꯗꯤ ꯅꯣꯔꯃꯦꯜ ꯇꯥꯕ ꯃꯥꯜꯂꯦꯗꯅ꯫ ꯈꯟꯅꯔꯅꯨꯁꯦ, ꯈꯔ ꯉꯟꯅ ꯌꯧꯕꯅ ꯐꯩ꯫ ꯑꯩꯁꯨ ꯅꯣꯡꯃ ꯅꯤꯅꯤ ꯂꯩꯔꯒ ꯆꯠꯊꯣꯔꯛꯀꯦ꯫ ꯒꯪꯒꯥ, ꯁꯦ, ꯁꯦ, ꯃꯁꯤꯅ ꯔꯤꯛꯁꯣ ꯚꯔꯥ ꯑꯣꯏꯈꯣ꯫ ꯑꯩ ꯏꯃꯥꯗꯒ ꯑꯝꯇ ꯍꯥꯏꯔꯝꯃꯔꯣꯏ꯫ ꯍꯣꯏꯅꯦ꯫ ꯏꯁꯧ ꯃꯇꯥꯗꯨꯗ ꯍꯥꯏꯅꯤ ꯍꯥꯏꯔꯣꯏ ꯈꯪꯗꯧ ꯃꯥꯟꯗꯦ꯫ ꯑꯩ ꯊꯣꯛꯄ ꯍꯧꯔꯦ, ꯂꯩꯍꯧꯈꯤꯗ꯭ꯔꯣ? ꯔꯤꯛꯁꯣ ꯑꯃꯇꯪꯗꯤ ꯇꯣꯡꯈꯤꯕ ꯐꯩꯁꯦ꯫ ꯅꯠꯇꯦ, ꯍꯧꯖꯤꯛ ꯍꯥꯏꯈꯤꯕꯗꯣ꯫ ꯅꯃꯥꯟꯅꯕꯁꯤꯡꯗꯤꯅꯦ, ꯀꯥꯔꯒ ꯐꯖ ꯐꯖꯕ ꯂꯣꯏꯅ ꯇꯣꯡꯈ꯭ꯔꯕꯅꯤ꯫ ꯑꯁꯥꯅ ꯃꯤꯑꯣꯏꯕꯒꯤ ꯍꯤꯡꯅꯕ ꯄꯥꯝꯕꯩꯅꯦ꯫ ꯂꯥꯛꯑꯣ, ꯂꯥꯛꯑꯣ, ꯆꯠꯁꯤ, ꯆꯠꯁꯤ꯫ ꯋꯥꯊꯣꯛ ꯑꯃꯗꯤ ꯂꯣꯏꯔꯦ꯫ ꯅꯨꯃꯤꯠꯁꯤꯁꯨ ꯇꯥꯁꯤꯜꯂꯛꯏ꯫ ꯋꯥꯔꯦ꯫ ꯑꯩꯁꯨ ꯃꯥꯡꯒꯣꯜ ꯃꯆꯤꯁꯤꯗ ꯉꯥꯏꯍꯥꯛꯇꯪ ꯄꯣꯊꯥꯅꯕ ꯊꯧꯔꯥꯡ ꯇꯧꯔꯒꯦ꯫ ꯂꯤꯟꯊꯣꯏ꯫ ꯆꯠꯂꯒꯦ ꯍꯥꯏꯔꯤꯔꯣ, ꯍꯦꯝꯕ? ꯑꯩ ꯑꯃꯨꯛ ꯆꯠꯂꯒꯦ꯫ ꯑꯣ꯫ ꯅꯪꯁꯨ ꯏꯃꯨꯡ ꯆꯪꯉꯣꯗꯅ꯫ ꯑꯩ ꯊꯣꯡꯖꯤꯟꯁꯦ ꯀꯥꯟꯁꯤꯟꯕ ꯌꯥꯗꯦ, ꯍꯦꯝꯕ꯫ ꯍꯥ? ꯉꯁꯤ ꯑꯍꯤꯡ ꯑꯁꯤꯃ ꯃꯥꯡꯒꯣꯜ ꯃꯆꯤꯁꯤꯗ ꯇꯨꯃꯤꯟꯅ ꯂꯦꯟꯒꯅꯤ꯫ ꯍꯦꯔꯥ, ꯏꯃꯥꯕꯣꯛꯅ ꯄꯉꯥꯡ ꯉꯥꯡꯖꯕꯗꯨꯕꯨ, ꯑꯁ, ꯅꯪꯁꯨ ꯋꯥꯔꯣꯃꯟꯈ꯭ꯔꯦꯗ꯫ ꯏꯃꯥꯕꯣꯛꯇꯣ ꯑꯊꯨꯕ ꯊꯕꯛ ꯑꯃ ꯂꯩꯌꯦꯅ ꯆꯠꯊꯣꯛꯈꯤꯕꯅꯤꯀꯣ꯫ ꯑꯣ꯫ ꯅꯪꯁꯨꯅꯦ, ꯏꯃꯨꯡꯗ ꯅꯤꯡꯊꯦꯝꯅ ꯆꯪꯉꯣ ꯍꯥꯏꯍꯧꯔꯕꯅꯤ꯫ ꯏꯃꯥꯕꯨ ꯀꯗꯥꯏ ꯆꯠꯊꯣꯛꯈꯤꯒꯦ? ꯍꯦꯔꯥ, ꯄꯥꯕꯨꯡꯗꯣ ꯍꯧꯖꯤꯛ ꯐꯥꯎ ꯍꯜꯂꯛꯇ꯭ꯔꯤꯗꯅ꯫ ꯑꯥꯗ ꯍꯅꯨꯕꯤ ꯑꯃꯒꯤꯗ ꯂꯩꯔꯤ ꯍꯥꯏꯔꯤꯌꯦ꯫ ꯑꯣ꯫ ꯐꯣꯏꯅꯔꯝꯕ꯭ꯔꯥ ꯈꯪꯄꯣꯠ ꯅꯠꯇ꯭ꯔꯤꯗ꯫ ꯑꯗꯨꯒꯤꯅꯦ ꯑꯩꯅ ꯆꯠꯀꯦ ꯇꯧꯔꯤꯁꯦ꯫ ꯅꯪꯁꯨ ꯆꯪꯉꯨꯅꯦ꯫ ꯑꯩꯗꯤ ꯏꯃꯥꯒꯤ ꯌꯥꯊꯪ ꯉꯥꯛꯇꯕ ꯌꯥꯗꯦ꯫ ꯍꯦꯝꯕ, ꯅꯪꯒꯤ ꯊꯕꯛꯇꯣ ꯑꯔꯨꯕꯅꯤ, ꯆꯠꯂꯨꯔꯣ꯫ ꯌꯥꯔꯤꯃꯈꯩ ꯈꯠꯅ ꯆꯩꯅꯕ ꯌꯥꯎꯗꯅ ꯑꯍꯜꯁꯤꯡꯗꯣ ꯊꯦꯝꯖꯤꯟꯅꯕ ꯍꯣꯠꯅꯁꯤ꯫ ꯍꯣꯏ, ꯍꯣꯏ꯫ ꯑꯗꯨꯗꯤ ꯑꯩ ꯆꯠꯂꯨꯈꯤꯒꯦꯀꯣ꯫ ꯐꯔꯦꯅꯦ꯫ ꯑꯗꯨꯗꯤ ꯀꯩꯗꯧꯕ? ꯑꯩꯁꯨ ꯉꯥꯏꯍꯥꯛꯇꯪ ꯄꯣꯊꯥꯅꯕ ꯍꯣꯠꯅꯒꯦ꯫ ꯂꯤꯟꯊꯣꯏ꯫ ꯇꯥꯛꯄꯤꯌꯨ꯫ ꯒꯪꯒꯥꯗꯨꯅ ꯑꯃꯨꯛ ꯀꯗꯥꯏ ꯆꯠꯊꯣꯛꯈ꯭ꯔꯤꯕ? ꯉꯁꯤ ꯅꯨꯃꯤꯗꯥꯡꯁꯤꯕꯨ ꯑꯩꯈꯣꯏ ꯏꯃꯨꯡꯁꯤ ꯆꯥꯛ ꯊꯣꯡꯕꯁꯨ ꯎꯗꯦ꯫ ꯀꯔꯤꯅꯣ ꯇꯧꯔꯤꯁꯤꯕꯨ? ꯑꯩꯈꯣꯏꯕꯨ ꯆꯔꯥ ꯍꯦꯟꯕ ꯇꯥꯔꯤꯕ ꯈꯪꯗ꯭ꯔꯦꯗ꯫ ꯆꯔꯥ ꯍꯦꯟꯕ ꯍꯦꯟꯗꯕꯒꯤꯗꯤ ꯊꯣꯏꯗꯣꯛꯄ ꯈꯪꯖꯗꯦ꯫ ꯑꯗꯣ ꯒꯪꯒꯥꯗꯤ ꯃꯄꯨꯔꯣꯏꯕꯒꯤꯗ ꯄꯨꯕꯤꯈ꯭ꯔꯦ꯫ ꯍꯥ? ꯍꯟꯖꯤꯟꯅꯈ꯭ꯔꯕꯅꯤ꯫ ꯑꯩꯈꯣꯏ ꯒꯪꯒꯥꯕꯣ? ꯑꯪ꯫ ꯑꯁꯨꯛ ꯀꯨꯏꯕ ꯑꯁꯤ ꯍꯟꯖꯤꯟꯅꯧ ꯍꯥꯏꯕꯗ ꯁꯨꯡꯌꯥ ꯌꯥꯔꯛꯇꯕꯅꯤꯅꯦ ꯃꯥꯗꯤ꯫ ꯀꯃꯥꯏꯅ ꯇꯧꯔꯤꯖꯥꯠꯅꯣ? ꯀꯥꯏꯅꯔꯛꯄꯒꯤ ꯋꯥꯍꯧꯗꯨ ꯊꯤꯔꯒ ꯂꯣꯏꯔꯦ꯫ ꯌꯥꯝ ꯂꯨꯔꯨꯕ ꯅꯠꯇꯦꯗ꯫ ꯃꯄꯨꯔꯣꯏꯕꯗꯣ ꯂꯥꯛꯑꯒ ꯋꯥꯔꯤ ꯈꯔ ꯁꯥꯟꯅꯩ꯫ ꯑꯗꯩꯗꯤ ꯑꯗꯨꯝ ꯆꯠꯃꯤꯟꯅꯈꯤꯕꯅꯤꯗ꯫ ꯑꯣ꯫ ꯑꯗꯨ ꯏꯃꯨꯡ ꯆꯪꯉꯁꯤꯅ꯫ ꯃꯗꯨꯃꯇꯪꯗꯤ ꯉꯥꯛꯄꯤꯕ ꯇꯥꯔꯦ꯫ ꯑꯇꯣꯞꯄ ꯋꯥꯔꯤ ꯁꯥꯁꯤ꯫ ꯂꯤꯟꯊꯣꯏ, ꯅꯪꯁꯤꯕꯨ ꯌꯨꯝꯁꯤꯒꯤ ꯃꯧ ꯑꯃ ꯑꯣꯏꯅ ꯂꯥꯛꯂꯕ ꯅꯠꯇ꯭ꯔꯣ? ꯃꯥꯅꯦ꯫ ꯑꯗꯨꯅ ꯑꯩ ꯏꯃꯥꯒꯤ ꯌꯥꯊꯪ ꯍꯥꯟꯅ ꯉꯥꯛꯇꯕ ꯌꯥꯗꯦ꯫ ꯃꯁꯤꯗꯤ ꯄꯨꯝꯅꯃꯛꯀꯤ ꯌꯥꯊꯪ ꯉꯥꯛꯄꯒꯤ ꯋꯥꯅꯤ꯫ ꯋꯥꯈꯜꯅ ꯋꯥꯍꯩꯒꯤ ꯑꯥꯔꯊꯕꯨ ꯃꯥꯡꯍꯟꯕꯗꯤ ꯂꯥꯟꯒꯅꯤ꯫ ꯑꯇꯣꯞꯄ ꯋꯥꯔꯤ ꯁꯥꯁꯤꯗ꯫ ꯑꯇꯣꯞꯄ ꯋꯥꯔꯤ ꯍꯥꯏꯗꯤ? ꯅꯤꯡꯊꯦꯝ꯫ ꯍꯥꯏꯌꯨ꯫ ꯉꯁꯤꯒꯤ ꯁꯔꯠꯀꯤ ꯊꯥꯕꯜꯁꯦ ꯐꯖꯗ꯭ꯔꯥ? ꯐꯖꯩ꯫ ꯑꯗꯨꯕꯨ ꯅꯪꯅꯗꯤ ꯍꯦꯟꯅ ꯐꯖꯩ꯫ ꯌꯥꯝꯅꯁꯨ ꯅꯨꯡꯁꯤꯀꯣ꯫ ꯌꯥꯝꯅ ꯅꯨꯡꯁꯤ꯫ ꯑꯗꯨꯒ ꯀꯔꯤꯒꯤ ꯄꯤꯅꯣ? ꯄꯤꯁꯤꯕꯣ? ꯅꯪ ꯃꯁꯤꯒꯤ ꯑꯥꯔꯊ ꯈꯪꯗꯦ? ꯍꯥꯏꯌꯨꯅꯦ꯫ ꯅꯪꯅ ꯑꯩꯕꯨ ꯑꯁꯨꯛꯀꯤ ꯃꯇꯤꯛ ꯅꯨꯡꯁꯤꯔꯒ ꯑꯩꯅꯗꯤ ꯅꯪꯕꯨ ꯅꯨꯡꯁꯤꯕꯤꯗꯦ ꯈꯜꯂꯨꯔꯕ꯭ꯔꯣ? ꯑꯩꯉꯣꯟꯗ ꯑꯗꯨꯝꯅ ꯌꯦꯡꯂꯛꯀꯅꯨ꯫ ꯂꯤꯟꯊꯣꯏ꯫ ꯁꯔꯠꯀꯤ ꯊꯥꯕꯜꯁꯦ ꯑꯃꯨꯛꯇ ꯃꯄꯨꯡ ꯐꯥꯅ ꯌꯦꯡꯕꯤꯌꯨ꯫ ꯂꯤꯟꯊꯣꯏ, ꯅꯪꯒꯤ ꯄꯤꯔꯥꯡꯁꯦ ꯑꯩꯒꯤ ꯈꯨꯠꯁꯤꯅ ꯇꯩꯊꯣꯛꯄ ꯌꯥꯏꯀꯣ? ꯅꯠꯇꯦ, ꯅꯤꯡꯊꯦꯝ, ꯅꯪ ꯑꯩꯒꯤ ꯍꯛꯆꯥꯡ ꯁꯣꯛꯂꯛꯀꯅꯨ꯫ ꯂꯤꯟꯊꯣꯏ꯫ ꯉꯁꯤꯁꯦ ꯅꯪ ꯑꯩ ꯈ꯭ꯋꯥꯏꯗꯒꯤ ꯊꯥꯞꯅꯅ ꯂꯩꯕ ꯄꯥꯝꯃꯦ꯫ ꯋꯥꯔꯧꯕꯕꯨ ꯑꯗꯨꯛ ꯏꯐꯣꯡ ꯐꯣꯡꯕ꯫ ꯋꯥꯔꯧꯕꯗꯨ ꯍꯦꯟꯃꯟꯗ꯭ꯔꯣ, ꯂꯤꯟꯊꯣꯏ? ꯑꯩ ꯉꯁꯤꯁꯦ ꯌꯥꯝ ꯅꯨꯡꯉꯥꯏ꯫ ꯉꯁꯤꯁꯤꯃꯨꯛ ꯅꯨꯡꯉꯥꯏꯕ ꯅꯨꯃꯤꯠ ꯑꯃ ꯑꯩꯒꯤ ꯄꯨꯟꯁꯤꯁꯤꯗ ꯊꯦꯡꯅꯈꯤꯗ꯭ꯔꯤ꯫ ꯂꯤꯟꯊꯣꯏ꯫ ꯑꯃꯨꯛ ꯍꯟꯅ ꯊꯦꯡꯅꯒꯅꯤ ꯍꯥꯏꯕꯁꯨ ꯊꯥꯖꯗꯦ꯫ ꯀꯔꯤꯗꯅꯣ ꯅꯪꯅ ꯅꯨꯡꯉꯥꯏ ꯍꯥꯏꯔꯤꯁꯦ? ꯍꯥ? ꯑꯃꯨꯛꯇ ꯍꯥꯏꯌꯨ꯫ ꯀꯥꯏꯅꯕ꯫ ꯍꯥ? ꯀꯥꯏꯅꯕꯗ꯫ ꯀꯥꯏꯅꯕꯒꯤ ꯅꯨꯡꯉꯥꯏꯕꯁꯦ ꯑꯉꯛꯄ ꯑꯃꯅꯤ꯫ ꯊꯥꯖꯕꯤꯌꯨ, ꯉꯁꯤꯒꯤ ꯇꯥꯏꯕꯪ ꯄꯥꯟꯕꯁꯦ ꯀꯥꯏꯅꯕꯒꯤ ꯐꯖꯔꯕ ꯏꯊꯛ ꯏꯄꯣꯝꯅ ꯍꯧꯔꯤ꯫ ꯂꯤꯟꯊꯣꯏ꯫ ꯅꯤꯡꯊꯦꯝ꯫ ꯍꯥꯏꯌꯨ꯫ ꯊꯧꯗꯣꯛ ꯑꯃꯈꯛ ꯅꯤꯡꯁꯤꯡꯂꯛꯑꯦ꯫ ꯀꯔꯤ ꯊꯧꯗꯣꯛ? ꯏꯃꯥ ꯂꯩꯈꯤꯗꯕ ꯅꯨꯃꯤꯠꯇꯨꯗ ꯅꯤꯡꯁꯤꯡꯕ ꯀꯌꯥꯒ ꯂꯣꯏꯅꯅ ꯑꯩꯅ ꯏꯃꯥꯒꯤ ꯃꯥꯏꯊꯣꯡꯗ ꯍꯟꯅ ꯍꯟꯅ ꯆꯨꯞꯈꯤ꯫ ꯅꯤꯡꯊꯦꯝ꯫ ꯂꯤꯟꯊꯣꯏ꯫ ꯅꯨꯃꯤꯠ ꯑꯗꯣ ꯑꯩ ꯅꯧꯍꯧꯅꯅ ꯑꯃꯨꯛ ꯅꯤꯡꯁꯤꯡꯂꯛꯏ꯫ ꯉꯁꯤꯒꯤ ꯑꯍꯤꯡꯁꯦ ꯑꯁꯨꯝꯅ ꯑꯁꯨꯝꯃꯛ ꯍꯧꯍꯟꯈꯤꯒꯗ꯭ꯔꯥ? ꯁꯔꯠꯀꯤ ꯊꯥꯕꯜꯁꯦ, ꯊꯥꯕꯜꯁꯦ ꯌꯦꯡꯕꯤꯌꯣ꯫ ꯖꯍꯥꯖ ꯑꯁꯤꯅꯅꯤ ꯑꯩꯕꯨ ꯉꯥꯎꯍꯜꯂꯤꯕ꯫ ꯃꯁꯤꯕꯨ ꯐꯖꯗꯕ꯭ꯔꯥꯅꯦ? ꯐꯖꯩ꯫ ꯑꯗꯨꯕꯨ ꯃꯁꯤꯗꯒꯤ ꯍꯦꯟꯅ ꯐꯖꯕ ꯑꯃꯁꯨ ꯂꯩ꯫ ꯀꯔꯤꯅꯣ ꯑꯗꯨꯗꯤ? ꯉꯁꯤ ꯎꯔꯤꯕ ꯅꯍꯥꯛꯀꯤ ꯃꯥꯏꯊꯣꯡꯁꯤꯅꯤ꯫ ꯅꯤꯡꯊꯦꯝ꯫ ꯍꯥꯏꯌꯨꯅꯦ꯫ ꯑꯗꯨꯗꯤ ꯑꯩꯉꯣꯟꯗ ꯃꯨꯟꯅ ꯑꯃꯨꯛꯇ ꯌꯦꯡꯕꯤꯌꯨ꯫ ꯊꯥꯖ ꯑꯁꯤꯁꯨ ꯊꯣꯛꯁꯅꯨ꯫ ꯀꯔꯤꯒꯤ ꯐꯖꯔꯣꯏꯗꯒꯦ? ꯉꯁꯤꯅ ꯑꯔꯣꯏꯕꯅꯤ, ꯅꯤꯡꯊꯦꯝ꯫ ꯂꯤꯟꯊꯣꯏ꯫ ꯑꯔꯣꯏꯕ ꯃꯤꯠꯌꯦꯡꯗ ꯐꯖꯗꯕ ꯀꯔꯤꯁꯨ ꯂꯩꯇꯦ꯫ ꯑꯗꯨꯃꯥꯏ ꯍꯥꯏꯒꯅꯨ꯫ ꯏꯃꯥꯒꯤ ꯋꯥꯈꯜꯁꯦ ꯁꯣꯏꯗꯅ ꯍꯣꯡꯂꯛꯀꯅꯤ, ꯊꯥꯖꯕꯤꯌꯨ꯫ ꯇꯥꯏꯕꯪꯄꯥꯜ ꯄꯨꯝꯕ ꯍꯣꯡꯂꯛꯄ ꯌꯥꯏ, ꯑꯗꯨꯕꯨ ꯑꯩꯈꯣꯏ ꯑꯅꯤ ꯊꯨꯡꯅꯕꯒꯤ ꯋꯥꯐꯝꯗꯤ ꯂꯩꯔꯔꯣꯏ꯫ ꯊꯥꯖꯕꯤꯌꯨ꯫ ꯑꯗꯨꯛ ꯇꯝꯊꯤꯕ ꯋꯥꯍꯩ ꯑꯃ ꯑꯩ ꯄꯨꯟꯁꯤꯁꯤꯗ ꯇꯥꯈꯤꯗ꯭ꯔꯤ꯫ ꯃꯁꯤꯗꯤ ꯑꯆꯨꯝꯕꯅꯤ꯫ ꯉꯁꯤꯅ ꯑꯔꯣꯏꯕꯅꯤ꯫ ꯂꯤꯟꯊꯣꯏ꯫ ꯑꯩ ꯅꯣꯡꯉꯥꯟꯕ ꯉꯥꯏꯔꯤ꯫ ꯀꯔꯤ? ꯅꯪ ꯅꯣꯡꯉꯥꯟꯕ ꯉꯥꯏꯔꯤꯕ? ꯆꯤꯡꯈꯩ ꯐꯤꯗꯨꯞ ꯍꯨꯜꯂꯛꯄ ꯉꯥꯏꯔꯤ꯫ ꯑꯩꯅ ꯈꯣꯡ ꯊꯥꯡꯗꯣꯛꯈ꯭ꯔꯕ ꯃꯇꯨꯡ ꯌꯨꯝ ꯑꯁꯤꯗ ꯑꯩꯒꯤ ꯈꯣꯡꯒꯨꯜ ꯑꯃꯨꯛ ꯍꯟꯅ ꯇꯥꯍꯜꯂꯔꯣꯏ꯫ ꯂꯤꯟꯊꯣꯏ꯫ ꯅꯪ ꯑꯩꯁꯨ ꯑꯃꯨꯛ ꯍꯟꯅ ꯎꯅꯗꯕ ꯂꯥꯏꯅꯤꯡ ꯑꯣꯏꯅꯁꯤ꯫ ꯅꯠꯇꯦ꯫ ꯅꯍꯥꯛ ꯑꯩꯒꯤꯗꯤ ꯀꯔꯤꯃꯠꯇ ꯈꯟꯗ꯭ꯔꯕ꯭ꯔꯥ? ꯑꯩꯒꯤ ꯑꯁꯤ ꯌꯧꯔꯕ ꯈꯣꯡꯐꯝ ꯑꯁꯦ ꯅꯪ ꯄꯦꯟꯗ꯭ꯔꯤꯕ꯭ꯔꯥ, ꯅꯤꯡꯊꯦꯝ? ꯌꯨꯝ ꯄꯥꯜꯂꯨꯔꯕꯤ ꯅꯨꯄꯤ ꯑꯃ ꯑꯣꯏꯅ ꯁꯃꯥꯖꯅ ꯑꯩꯕꯨ ꯌꯦꯡꯕꯤꯔꯒꯅꯤ ꯍꯥꯏꯕꯁꯤꯃꯗꯤ ꯈꯟꯊꯕ ꯉꯝꯂꯝꯒꯅꯤ꯫ ꯃꯥꯏꯊꯤꯕ, ꯅꯤꯡꯕ ꯀꯥꯏꯕꯒꯤ ꯄꯟꯗꯣꯝ ꯂꯣꯝꯂꯕꯤ ꯑꯩꯅꯤ꯫ ꯃꯁꯤꯒꯤ ꯃꯈꯥ ꯇꯥꯕꯗꯤ ꯀꯔꯤꯃꯠꯇ ꯍꯥꯏꯕꯤꯔꯛꯂꯅꯨ꯫ ꯆꯩꯅꯥ ꯑꯁꯤꯒꯤꯗꯃꯛ ꯂꯃꯟ ꯇꯣꯟꯁꯤꯜꯂꯕꯅꯤ꯫ ꯅꯪ ꯑꯩ ꯀꯥꯏꯅꯕ ꯑꯣꯏꯊꯣꯛꯇꯕꯅꯤ, ꯂꯤꯟꯊꯣꯏ꯫ ꯅꯪ ꯑꯩ ꯊꯨꯡꯅꯔꯕꯅꯤ꯫ ꯅꯠꯇ꯭ꯔꯅꯦ? ꯁꯤ, ꯃꯥꯅꯤ ꯍꯥꯏꯌꯨ, ꯍꯥꯏꯌꯨꯕ ꯁꯤ꯫ ꯅꯤꯡꯊꯦꯝ꯫ ꯅꯠꯇꯦ, ꯁꯦ, ꯍꯧꯒꯠꯂꯨ꯫ ꯃꯁꯤꯕꯨ ꯆꯨꯝꯂꯤꯕ꯭ꯔꯥ? ꯁꯤ, ꯍꯧꯒꯠꯂꯨ ꯂꯤꯟꯊꯣꯏ꯫ ꯃꯁꯤ ꯍꯧꯅꯗꯦꯕ ꯁꯦ꯫ ꯁꯦ, ꯑꯩ ꯆꯤꯡꯈꯠꯈꯤꯁꯦ꯫ ꯍꯧꯒꯠꯂꯣꯕ꯫ ꯀꯩꯅꯣ, ꯀꯩꯅꯣ? ꯑꯉꯥꯡ ꯃꯆꯥꯗꯧꯅ꯫ ꯑꯩꯅ ꯍꯥꯏꯖꯈ꯭ꯔꯦ, ꯑꯩꯒꯤ ꯍꯛꯆꯥꯡ ꯁꯣꯛꯂꯛꯀꯅꯨ꯫ ꯑꯗꯨꯕꯨ ꯅꯪ ꯑꯩꯗꯤ ꯄꯟꯊꯨꯡ ꯌꯧꯔꯕꯅꯤ꯫ ꯑꯩꯅ ꯄꯦꯟꯖꯒꯗꯕ ꯋꯥꯍꯩ ꯑꯃꯠꯇꯗꯤ ꯍꯥꯏꯌꯨ꯫ ꯋꯥꯔꯤꯁꯤ ꯃꯇꯥꯡꯗꯤ ꯆꯥꯗ꯭ꯔꯦ꯫ ꯀꯔꯤꯕꯣ? ꯅꯤꯡꯊꯦꯝ꯫ ꯍꯥꯏꯌꯨꯅꯦ꯫ ꯑꯩꯁꯤ ꯅꯣꯡ ꯍꯦꯛ ꯉꯥꯟꯕꯒ ꯍꯟꯈ꯭ꯔꯒꯦ꯫ ꯀꯔꯤꯒꯨꯝꯕꯗ ꯅꯪ ꯑꯩ ꯊꯨꯡꯅꯗꯕ ꯇꯥꯔꯗꯤ, ꯅꯪꯅ ꯑꯩꯒꯤꯗꯃꯛ ꯀꯔꯤ ꯇꯧꯕꯤꯒꯦ ꯈꯜꯂꯤ? ꯍꯥꯏꯌꯨꯅꯦ꯫ ꯍꯩꯃꯥ, ꯀꯔꯤꯒꯤ ꯄꯤꯅꯣ? ꯅꯪꯅ ꯎꯖꯅꯤꯡꯕꯅꯤ꯫ ꯁꯦ, ꯄꯦꯟꯅ ꯌꯦꯡꯉꯨ꯫ ꯅꯤꯡꯊꯦꯝ, ꯑꯩꯁꯦ ꯅꯪꯒꯤꯅꯤ ꯍꯥꯏꯅ ꯋꯥꯀꯠꯄ ꯉꯝꯗ꯭ꯔꯦ꯫ ꯃꯗꯨꯅ ꯐꯔꯕꯅꯤ꯫ ꯂꯃꯟ ꯈꯨꯝꯂꯤꯕ꯭ꯔꯥ? ꯅꯨꯡꯁꯤ ꯅꯨꯡꯁꯤꯅꯅ ꯀꯥꯏꯅꯕꯗꯤ ꯆꯨꯝꯂꯤꯕ꯭ꯔꯥ? ꯂꯃꯟ ꯁꯤꯡꯖꯕꯅꯤ꯫ ꯏꯃꯥꯒꯤ ꯅꯨꯡꯁꯤꯕ ꯂꯩꯈꯥ ꯇꯥꯍꯟꯕ ꯌꯥꯗꯦ꯫ ꯂꯃꯟ ꯇꯣꯟꯁꯤꯟꯖꯔꯦ, ꯂꯤꯟꯊꯣꯏ꯫ ꯂꯃꯟ ꯇꯣꯟꯁꯤꯜꯂꯦ꯫ ꯅꯤꯡꯊꯦꯝ! ꯀꯩꯗꯧꯔꯦ, ꯍꯦꯝꯕ? ꯏꯃꯥ ꯂꯥꯛꯑꯦ꯫ ꯁꯦ, ꯏꯃꯥꯕꯣꯛ, ꯇꯞꯅ, ꯇꯞꯅ ꯑꯃꯨꯛꯇꯪ ꯆꯪꯁꯤꯟꯁꯤ꯫ ꯀꯩꯗꯧꯕ ꯌꯥꯎꯔꯒꯦ, ꯍꯦꯝꯕ? ꯇꯞꯅ ꯆꯪꯁꯤ, ꯏꯃꯥ꯫ ꯇꯞꯅ꯫ ꯌꯥꯝ ꯇꯞꯅ꯫ ꯌꯥꯔꯦ, ꯌꯥꯔꯦ꯫ ꯇꯞꯅ ꯑꯃꯨꯛꯇ꯫ ꯏꯃꯥ꯫ ꯇꯞꯅ ꯑꯃꯨꯛꯇ ꯍꯤꯞꯊꯕꯤꯌꯨ꯫ ꯉꯥꯏꯍꯥꯛꯇ ꯄꯣꯊꯥꯒꯦ꯫ ꯇꯞꯅ ꯑꯃꯨꯛꯇ ꯍꯤꯞꯊꯕꯤꯌꯨ, ꯏꯃꯥꯕꯣꯛ꯫ ꯒꯪꯒꯥꯗꯤ? ꯃꯥꯗꯤ ꯃꯄꯨꯔꯣꯏꯕꯒ ꯍꯟꯃꯤꯟꯅꯈ꯭ꯔꯦ, ꯏꯃꯥ꯫ ꯑꯩ ꯀꯧꯖꯔꯨꯒꯦꯗ, ꯏꯃꯥꯕꯣꯛ꯫ ꯑꯪ, ꯁꯤꯗ ꯀꯅꯥꯅ ꯂꯩꯅꯤꯡꯒꯗꯒꯦ? ꯅꯪꯒꯤ ꯂꯤꯟꯊꯣꯏ ꯍꯥꯏꯕꯤꯗꯨꯗꯤ? ꯃꯥꯗꯤ ꯃꯄꯥꯟꯗ ꯂꯩ꯫ ꯏꯃꯥꯒꯤ ꯌꯥꯊꯪ ꯉꯥꯛꯂꯤ꯫ ꯑꯪ, ꯅꯣꯡ ꯍꯦꯛ ꯉꯥꯟꯕꯒ ꯊꯤꯟꯗꯣꯛꯈꯤꯒꯗꯕꯅꯤꯀꯣ, ꯈꯪꯉꯦꯗꯅ? ꯃꯊꯟꯇ ꯑꯗꯨꯝ ꯆꯠꯆꯈꯤꯒꯦ ꯍꯥꯏꯕꯅꯤꯗ, ꯏꯃꯥ꯫ ꯄꯥꯕꯨꯡꯗꯣ ꯌꯧꯔꯛꯑꯕ꯭ꯔꯥ? ꯇꯧꯉꯝꯕꯤ ꯍꯅꯨꯕꯤꯗꯨꯅ ꯄꯨꯔꯒ ꯂꯥꯛꯍꯧꯕꯅꯤ꯫ ꯐꯔꯦꯗ, ꯂꯩꯔꯁꯅꯨ, ꯀꯨꯝꯍꯩ ꯌꯦꯡꯕ ꯍꯥꯏꯗꯨꯅꯤ꯫ ꯀꯗꯥꯏꯗꯅꯣ, ꯍꯦꯝꯕ? ꯒꯪꯒꯥꯗꯣ ꯄꯥꯎ ꯑꯝꯇ ꯄꯤꯔꯨꯈꯤꯒꯦ꯫ ꯑꯩ ꯏꯃꯥꯕꯣꯛꯁꯦ ꯑꯁꯣꯝꯒꯤ ꯍꯅꯨꯕꯤꯗꯨꯒ ꯁꯝ ꯐꯣꯏꯅꯔꯤꯉꯩ ꯄꯥꯕꯨꯡꯅ ꯈꯥꯝꯕ ꯁꯥꯔꯒ ꯂꯤꯆꯩꯅ ꯐꯔꯛ ꯈꯔ ꯇꯥꯈ꯭ꯔꯕꯅꯤ꯫ ꯑꯣ꯫ ꯑꯦ, ꯇꯨ, ꯇꯨ, ꯊꯣꯡꯒꯥꯜꯂꯣꯝꯗ ꯆꯪꯉꯛꯏꯁꯤ ꯑꯣꯏꯔꯅꯤ꯫ ꯌꯦꯡꯉꯨ, ꯌꯦꯡꯉꯨ꯫ ꯂꯥꯛꯑꯣ, ꯂꯥꯛꯑꯣ, ꯂꯥꯛꯑꯣ꯫ ꯀꯣꯏꯔꯨꯅꯨ, ꯍꯦꯛꯇ ꯆꯪꯉꯛꯎꯅꯦ꯫ ꯍꯩꯃꯥ꯫ ꯍꯩꯃꯥ, ꯅꯦꯅꯦ, ꯅꯦꯅꯦ ꯀꯕꯣꯛꯂꯩ ꯅꯠꯇ꯭ꯔꯣ? ꯍꯩꯃꯥ, ꯅꯪꯅ ꯁꯤꯗ ꯀꯩꯗꯧꯔꯝꯂꯤꯕ, ꯂꯤꯟꯊꯣꯏ? ꯅꯪꯂꯅꯦ ꯁꯤꯗ ꯆꯦꯜꯂꯛꯑꯦ ꯍꯥꯏꯗꯨꯕꯣ? ꯅꯦꯅꯦꯒ ꯆꯞ ꯃꯥꯟꯅꯔꯤꯌꯦ ꯑꯩꯁꯨ꯫ ꯑꯁ, ꯀꯥꯏꯈ꯭ꯔꯦꯗ ꯁꯩꯇꯥ꯫ ꯁꯤꯗ ꯆꯪꯉꯛꯎꯅꯦ ꯅꯪꯕꯣ, ꯏꯆꯦ, ꯏꯆꯦ꯫ ꯁꯤ ꯅꯌꯨꯝ ꯑꯣꯏꯔꯕꯅꯤꯅꯦꯍꯦ꯫ ꯑꯁ, ꯀꯥꯏꯕꯅ ꯁꯤꯔꯦꯗ ꯑꯩꯗꯤ꯫ ꯑꯝꯇ ꯉꯥꯏꯕꯤꯈꯣ꯫ ꯁꯤꯕꯗ ꯅꯃꯧ ꯑꯣꯏꯅ ꯂꯥꯛꯏꯕꯤ ꯅꯨꯄꯤ ꯃꯆꯥꯁꯦ ꯑꯆꯝꯕ ꯑꯉꯥꯡ ꯅꯠꯇꯤꯌꯦ꯫ ꯍꯥ꯫ ꯑꯩꯈꯣꯏꯒꯤ ꯁꯃꯥꯖꯁꯤꯗ ꯅꯨꯄꯤꯒꯤ ꯍꯛ ꯀꯟꯅꯅꯕ ꯍꯣꯠꯅꯕꯗ ꯃꯥꯡꯖꯤꯟ ꯇꯥꯔꯤꯕꯅꯤ꯫ ꯑꯁ, ꯑꯩꯅ ꯊꯥꯡꯉꯛꯏꯕ ꯈꯣꯡꯊꯥꯡꯁꯦ, ꯃꯥꯅ ꯀꯔꯤꯅꯤ ꯈꯜꯂꯝꯒꯅꯤ? ꯁꯈꯤꯗꯤ? ꯃꯅꯨꯡꯗ ꯂꯩꯔꯝꯒꯅꯤ꯫ ꯆꯪꯉꯛꯎꯅꯦ, ꯆꯪꯉꯛꯎꯅꯦ꯫ ꯑꯩ ꯁꯈꯤꯗ ꯋꯥ ꯑꯝꯇ ꯍꯥꯏꯔꯝꯒꯦ꯫ ꯀꯗꯥꯏ, ꯀꯗꯥꯏ? ꯁꯈꯤ? ꯁꯈꯤ? ꯅꯪꯗꯤ ꯅꯃꯤꯠ ꯎꯏꯁꯤꯜꯂꯒ ꯇꯨꯃꯤꯟꯅ ꯂꯩꯕꯁꯦ ꯄꯛꯄꯨ ꯄꯛꯆꯗꯦꯅꯦ꯫ ꯇꯨꯝꯗ꯭ꯔꯒꯁꯨ ꯉꯥꯏꯍꯥꯛꯇꯪ ꯇꯨꯝꯁꯤꯟꯅꯔꯣ꯫ ꯉꯁꯤꯗꯤ ꯏꯆꯦ ꯋꯥ ꯈꯔ ꯍꯥꯏꯒꯦ꯫ ꯑꯩ ꯅꯪꯒꯤ ꯁꯤꯗ ꯂꯩꯒꯦ ꯂꯥꯛꯄ ꯅꯠꯇꯦ꯫ ꯅꯄꯨꯔꯣꯏꯕꯁꯦ ꯊꯤꯟꯕ ꯂꯥꯛꯄꯅꯤ꯫ ꯁꯦꯔꯥꯟꯅꯅ ꯎꯔꯤꯕ ꯅꯪꯒꯤ ꯃꯤꯠꯌꯦꯡ, ꯈꯜꯂꯤꯕ ꯋꯥꯈꯜꯗꯨꯗ ꯏꯆꯦ ꯅꯪꯒꯤ ꯁꯤꯗ ꯃꯤꯀꯨꯞ ꯑꯃ ꯄꯟꯊꯒꯗꯕ ꯅꯠꯇꯦ꯫ ꯑꯗꯨꯕꯨ ꯂꯥꯛꯂꯤꯕꯤ ꯅꯃꯧꯁꯤꯗꯤ ꯃꯉꯥꯜꯅꯦ꯫ ꯊꯥꯖꯧ ꯏꯕꯦꯝꯃ, ꯅꯪꯒꯤ ꯏꯃꯨꯡꯒꯤ ꯑꯃꯝꯕ ꯀꯣꯛꯍꯟꯅꯅꯕ ꯏꯁꯣꯔꯅ ꯇꯝꯂꯛꯄ ꯈꯨꯗꯣꯜꯅꯤꯅꯦ ꯁꯈꯤ꯫ ꯃꯥꯕꯨ ꯅꯨꯡꯁꯤꯅ ꯅꯪꯒꯤ ꯊꯣꯡꯖꯤꯟꯁꯤ ꯑꯃꯨꯛꯇ ꯀꯥꯟꯁꯤꯜꯍꯜꯂꯨ꯫ ꯅꯨꯄꯤ ꯑꯩꯈꯣꯏꯅ ꯅꯨꯄꯤꯒꯤꯗꯃꯛ ꯄꯥꯝꯕꯣꯝ ꯇꯤꯡꯗ꯭ꯔꯒꯗꯤ ꯀꯅꯥꯅ ꯇꯤꯡꯕꯤꯒꯅꯤ ꯁꯈꯤ? ꯏꯆꯦ, ꯏꯆꯦ ꯆꯠꯂꯒꯦ꯫ ꯅꯪ ꯅꯃꯤꯠ ꯄꯥꯡꯉꯣꯀꯣ꯫ ꯂꯤꯟꯊꯣꯏ, ꯑꯩ ꯑꯃꯨꯛ ꯆꯠꯂꯒꯦꯀꯣ꯫ ꯑꯃꯨꯛꯇ ꯉꯥꯏꯈꯣ ꯅꯦꯅꯦ, ꯑꯩꯒ ꯄꯨꯟꯅ ꯍꯟꯃꯤꯟꯅꯈ꯭ꯔꯁꯦ꯫ ꯀꯔꯤꯅꯣꯅꯦ ꯇꯧꯔꯤꯁꯤ? ꯅꯪꯗꯤ ꯀꯔꯤꯒꯤ? ꯌꯥꯗꯦ, ꯌꯥꯗꯦ, ꯅꯪꯗꯤ ꯆꯠꯄ ꯌꯥꯗꯦ꯫ ꯏꯅꯦ ꯆꯠꯂꯒꯦꯀꯣ꯫ ꯑꯩꯕꯨ ꯃꯪꯂ ꯍꯥꯔꯅꯦ ꯇꯧꯔꯤꯁꯤꯕꯣ? ꯆꯠꯈ꯭ꯔꯕ꯭ꯔꯥ? ꯀꯅꯥꯕꯨꯅꯣ, ꯏꯃꯥ? ꯍꯅꯨꯕꯤꯗꯣ, ꯍꯅꯨꯕꯤꯗꯣ꯫ ꯆꯠꯈ꯭ꯔ ꯃꯥꯜꯂꯦ, ꯏꯃꯥ꯫ ꯂꯤꯟꯊꯣꯏ ꯍꯥꯏꯗꯨꯗꯤ? ꯅꯣꯡ ꯉꯥꯜꯂꯦ꯫ ꯆꯠꯅꯕ ꯊꯧꯔꯥꯡ ꯂꯣꯏꯔ ꯃꯥꯜꯂꯦ, ꯏꯃꯥ꯫ ꯋꯥꯔꯦ꯫ ꯏꯃꯥ ꯉꯥꯏꯍꯥꯛꯇ ꯄꯣꯊꯥꯒꯦ꯫ ꯏꯕꯦꯝꯃ꯫ ꯕꯕꯥ꯫ ꯆꯤꯡꯈꯩ ꯐꯤꯗꯨꯞ ꯍꯨꯜꯂꯛꯄꯗ ꯉꯥꯏꯔꯤꯗ꯫ ꯅꯪꯅ ꯆꯠꯈꯤꯕꯗ ꯑꯃ ꯇꯥꯔꯕꯗꯤ ꯏꯄꯥꯅ ꯏꯃꯨꯡ ꯑꯁꯤꯒꯤ ꯌꯨꯝꯕꯨꯔꯦꯝꯕ ꯑꯃ ꯑꯣꯏꯔꯨꯕꯒꯤ ꯃꯍꯥꯎꯗꯨꯗꯤ ꯃꯇꯝ ꯆꯨꯞꯄꯒꯤ ꯑꯣꯏꯅ ꯃꯥꯡꯈ꯭ꯔꯒꯅꯤꯗꯣ꯫ ꯕꯕꯥ, ꯑꯩ ꯕꯕꯥꯒꯤ ꯊꯣꯡꯖꯤꯟꯁꯤꯗ ꯀꯨꯏꯅ ꯄꯟꯊꯥꯃꯟꯈ꯭ꯔ ꯃꯥꯜꯂꯦ꯫ ꯑꯩꯗꯤ ꯍꯟꯅꯅꯕ ꯂꯥꯛꯆꯕꯅꯤ꯫ ꯑꯩ ꯑꯃꯨꯛ ꯆꯠꯂꯒꯦ, ꯕꯕꯥ꯫ ꯅꯪꯗꯤ ꯋꯥꯛꯆꯤꯡꯒꯤ ꯅꯣꯡꯍꯧꯅꯤ꯫ ꯏꯃꯨꯡ ꯑꯁꯤꯒꯤ ꯃꯤꯠꯀꯤ ꯄꯤꯗꯤ ꯇꯩꯊꯣꯛꯂꯝꯂꯦꯗꯅ ꯅꯪ꯫ ꯑꯗꯨꯒ ꯄꯤꯔꯥꯡ ꯄꯤꯔꯣꯏꯅꯅ ꯅꯊꯟꯇ ꯀꯗꯥꯏꯗꯅꯣ? ꯊꯣꯡꯖꯤꯟꯗꯨ ꯀꯥꯟꯁꯤꯜꯂꯨ꯫ ꯅꯃꯥꯗ ꯑꯃꯨꯛꯇꯪ ꯇꯥꯛꯂꯝꯃꯨ, ꯅꯪ ꯆꯠꯂꯒꯦ ꯍꯥꯏ꯫ ꯅꯠꯇꯦ, ꯕꯕꯥ꯫ ꯏꯃꯥꯅ ꯑꯩꯕꯨ ꯎꯕ ꯄꯥꯝꯗꯦ꯫ ꯑꯩ ꯏꯃꯥꯒꯤ ꯌꯥꯊꯪ ꯉꯥꯛꯇꯕ ꯌꯥꯗꯦ꯫ ꯑꯩ ꯆꯠꯂꯒꯦ, ꯕꯕꯥ꯫ ꯂꯤꯟꯊꯣꯏ꯫ ꯑꯩ ꯈꯪꯖꯩ, ꯋꯥꯍꯩ ꯂꯤꯁꯤꯡ ꯍꯥꯏꯕꯤꯅꯤꯡꯉꯝꯒꯅꯤ ꯍꯥꯏꯕ, ꯑꯗꯨꯕꯨ ꯃꯇꯝꯗꯣ ꯍꯧꯈ꯭ꯔ ꯃꯥꯜꯂꯦ꯫ ꯑꯗꯨꯕꯨ ꯂꯥꯛꯀꯗꯕ ꯃꯇꯝꯗꯗꯤ ꯑꯩꯅ ꯆꯦꯠꯅ ꯊꯥꯖꯩ, ꯑꯩꯈꯣꯏ ꯑꯃꯨꯛ ꯎꯅꯈꯤꯅꯤ꯫ ꯀꯔꯤꯁꯨ ꯀꯥꯏꯗꯦ꯫ ꯂꯨꯍꯣꯡꯕ ꯕꯥꯇꯣꯟ ꯇꯧꯕꯤꯔꯛꯑꯣ꯫ ꯀꯔꯤꯅꯣ ꯇꯥꯔꯤꯕ ꯄꯥꯎ ꯑꯁꯤꯕꯨ, ꯏꯅꯝꯃ? ꯒꯪꯒꯥ, ꯆꯪꯉꯣ꯫ ꯅꯪꯕꯨ ꯀꯔꯤꯅ ꯂꯥꯛꯀꯦ? ꯑꯉꯟꯕ ꯔꯤꯛꯁꯣ ꯑꯃꯗ ꯂꯥꯛꯄꯅꯤ, ꯏꯅꯝꯃ꯫ ꯑꯣ꯫ ꯋꯥꯔꯤ ꯌꯥꯝ ꯂꯩꯔꯤꯀꯣ, ꯏꯅꯝꯃ꯫ ꯍꯣꯏꯅꯦ, ꯆꯪꯉꯣꯅꯦ꯫ ꯏꯃꯥꯒꯤ ꯁꯦꯕꯥ ꯀꯥꯎꯅꯨ꯫ ꯑꯩꯕꯨ ꯉꯥꯛꯄꯤꯅꯕ ꯍꯥꯏꯌꯨꯀꯣ, ꯒꯪꯒꯥ꯫ ꯏꯃꯥ, ꯑꯕꯣꯛ ꯀꯕꯣꯛꯂꯩꯗꯣ ꯏꯐꯤꯡ ꯐꯤꯡꯅ ꯊꯣꯛꯈꯤ, ꯍꯤꯗꯥꯛꯀ ꯑꯝꯇ ꯍꯥꯟꯕꯤꯈꯤꯗ꯭ꯔꯕꯣ? ꯍꯤꯗꯥꯛ ꯊꯛꯄ ꯂꯥꯛꯄ ꯅꯠꯇꯦꯗ, ꯃꯤ ꯍꯥꯠꯀꯦ ꯂꯥꯛꯄꯅꯤ꯫ ꯍꯩꯃꯥ꯫ ꯃꯤ ꯍꯥꯠꯀꯦ ꯂꯥꯛꯄꯅꯤ ꯃꯗꯨꯏ ꯅꯨꯄꯤꯗꯣ, ꯈꯪꯉꯕ꯭ꯔꯥ? ꯅꯪꯅ ꯀꯩꯅꯣ ꯇꯧꯔꯤꯗꯨꯅ? ꯍꯟꯖꯤꯟꯅꯔꯕ ꯍꯥꯏꯗꯨꯔꯣ? ꯏꯃꯥ, ꯑꯩꯈꯣꯏ ꯇꯥꯃꯣꯅ ꯄꯨꯔꯛꯏꯕ ꯅꯃꯧ ꯅꯨꯄꯤꯁꯦ ꯂꯥꯠꯄ ꯌꯥꯔꯕꯖꯥꯠꯅꯤ꯫ ꯑꯩꯈꯣꯏꯒꯤ ꯑꯋꯥꯠ ꯑꯄꯥꯒꯅꯦ ꯂꯣꯏꯅ ꯂꯩꯕꯤꯔꯝꯃꯤꯕ꯫ ꯌꯦꯡꯉꯨꯅꯦ, ꯃꯁꯥꯗ ꯄꯛꯂꯝꯕ ꯁꯅꯥ ꯂꯨꯄꯥ ꯐꯥꯎꯕꯅꯦ ꯄꯨꯡꯇꯦꯡ ꯇꯦꯡꯅ ꯂꯧꯊꯣꯛꯑꯒ ꯑꯩꯉꯣꯟꯗ ꯄꯤꯔꯝꯃꯤꯕ꯫ ꯁꯤ ꯎꯔꯕ꯭ꯔꯥ, ꯏꯃꯥ? ꯁꯈꯤ, ꯁꯤꯗ ꯂꯥꯛꯂꯝꯕꯤ ꯑꯍꯜꯗꯨ ꯐꯥꯎ ꯃꯍꯥꯛ ꯎꯕꯗꯅꯦ ꯏꯀꯥꯏꯗꯨꯅ ꯄ꯭ꯔꯞ ꯄ꯭ꯔꯞ ꯍꯟꯈ꯭ꯔꯕꯅꯤ꯫ ꯌꯥꯝꯅ ꯐꯕꯤ ꯅꯨꯄꯤ ꯃꯆꯥ ꯑꯣꯏꯕ ꯇꯥꯏꯅꯦ ꯍꯦ꯫ ꯃꯥꯕꯨ ꯀꯗꯥꯏꯗ ꯂꯩꯒꯦ? ꯏꯃꯥꯅ ꯏꯃꯨꯡꯁꯤꯗ ꯆꯪꯉꯛꯎ ꯍꯥꯏꯌꯨ꯫ ꯃꯥꯗꯤ ꯏꯃꯥꯒꯤ ꯌꯥꯊꯪꯕꯨ ꯌꯥꯝꯅ ꯀꯤꯖꯕꯤ꯫ ꯑꯗꯨꯅ ꯅꯣꯡ ꯍꯦꯛ ꯉꯥꯜꯂꯛꯄꯒ ꯍꯟꯈ꯭ꯔꯦ꯫ ꯀꯔꯤ ꯍꯥꯏꯕ? ꯑꯩꯁꯨ ꯏꯃꯥꯒꯤ ꯌꯥꯊꯪ ꯉꯥꯛꯆꯒꯅꯤ꯫ ꯏꯃꯥ, ꯂꯤꯟꯊꯣꯏ ꯅꯠꯇꯕꯤ ꯏꯃꯥꯅ ꯈꯣꯏꯗꯥꯖꯕꯤ ꯅꯃꯧꯗꯨꯒꯅꯦ ꯂꯨꯍꯣꯡꯕ ꯅꯆꯥ ꯁꯣꯏꯗꯅ ꯌꯥꯖꯒꯅꯤ, ꯏꯃꯥ꯫ ꯀꯗꯥꯏꯗꯅꯣꯅꯦ ꯃꯥꯕꯣ? ꯀꯌꯥꯝ ꯊꯥꯞꯈ꯭ꯔꯕꯒꯦ? ꯂꯥꯛꯑꯣ, ꯊꯣꯡꯒꯥꯜ ꯐꯥꯎꯕꯗ ꯊꯣꯛꯑꯒ ꯌꯦꯡꯉꯨꯁꯤ ꯂꯥꯛꯑꯣ꯫ ꯑꯁ, ꯀꯔꯤꯃꯠꯇ ꯍꯥꯏꯕꯒ ꯅꯪꯍꯧꯗꯦꯗ꯫ ꯀꯗꯥꯏꯗꯅꯣꯅꯦ ꯃꯥꯕꯣ? ꯃꯍꯥꯛꯅ ꯏꯃꯥꯒꯤ ꯈꯣꯡꯌꯥꯒꯤ ꯎꯐꯨꯜꯇꯕꯨ ꯄꯥꯝꯈꯤ꯫ ꯑꯗꯨꯕꯨ ꯍꯥꯏꯖꯕ ꯉꯝꯗꯅ ꯀꯞꯅ ꯀꯞꯅ ꯆꯠꯈꯤ꯫ ꯂꯤꯟꯊꯣꯏ! ꯏꯃꯥ, ꯅꯪꯒꯤ ꯃꯤꯠꯇꯒꯤ ꯀꯔꯤꯒꯤ ꯄꯤ? ꯀꯗꯥꯏꯗꯒꯤꯅꯣ, ꯏꯃꯥ? ꯏꯍꯦ, ꯋꯥ ꯍꯪꯗꯨꯅ ꯑꯃꯨꯛ ꯂꯩꯔꯦ꯫ ꯑꯃꯨꯛꯇ ꯂꯦꯞꯈꯣ ꯍꯥꯏꯌꯨꯅꯦ꯫ ꯅꯤꯡꯊꯦꯝ, ꯑꯃꯨꯛꯇ ꯀꯧꯕꯤꯌꯨꯅꯦ꯫ ꯏꯃꯥꯅ ꯍꯜꯂꯛꯈꯣ ꯍꯥꯏꯔꯤ, ꯇꯝꯕꯤꯌꯨ꯫ ꯀꯌꯥꯗ ꯆꯠꯅꯤꯡꯗ ꯆꯠꯅꯤꯡꯗ ꯊꯥꯡꯈ꯭ꯔꯤꯕ ꯈꯣꯡꯊꯥꯡꯅꯣ꯫ ꯑꯐꯕꯕꯨ ꯇꯔꯥꯝꯅ ꯑꯣꯛꯄ ꯉꯝꯗꯕ ꯏꯃꯨꯡ ꯑꯗꯨꯗꯗꯤ ꯈ꯭ꯋꯥꯏꯗꯒꯤ ꯍꯦꯟꯅ ꯂꯩꯈꯥ ꯇꯥꯔꯕꯅꯤꯅꯦ, ꯁꯈꯤ꯫ ꯄꯨꯝꯅꯃꯛꯁꯦ ꯑꯩꯅ ꯊꯕꯛ ꯇꯧꯕꯤ, ꯇꯣꯂꯣꯞ ꯆꯥꯕꯤ ꯑꯃꯕꯨ ꯏꯃꯧ ꯑꯣꯏꯅꯤꯡꯂꯨꯕꯒꯤ ꯃꯍꯩꯅꯦ꯫ ꯏꯃꯥ, ꯂꯤꯟꯊꯣꯏꯕꯨ ꯊꯕꯛ ꯇꯧꯗꯦ ꯀꯅꯥꯅ ꯍꯥꯏꯒꯦ? ꯃꯥꯁꯨ ꯁꯔꯀꯥꯔꯒꯤ ꯑꯆꯧꯕ ꯊꯕꯛ ꯑꯃ ꯑꯗꯨꯝ ꯇꯧꯔꯤꯅ꯫ ꯀꯔꯤꯅꯣꯅꯦ ꯍꯥꯏꯔꯤꯁꯤꯕꯣ? ꯏꯃꯥ, ꯂꯤꯟꯊꯣꯏꯗꯣ ꯇꯣꯂꯣꯞ ꯆꯥꯎꯅ ꯆꯥꯔꯤ ꯍꯥꯏꯌꯦ꯫ ꯏꯃꯥꯅ ꯅꯃꯧ ꯑꯣꯏꯖꯅꯤꯡꯕꯤꯗꯣ ꯉꯔꯥꯡ ꯃꯆꯦ ꯂꯨꯍꯣꯡꯕ ꯑꯍꯤꯡꯗ ꯑꯇꯣꯞꯄ ꯅꯨꯄꯥ ꯑꯃꯗ ꯆꯦꯟꯈ꯭ꯔꯦꯌꯦ꯫ ꯄꯥꯎ ꯇꯥꯗ꯭ꯔꯤꯕ꯭ꯔꯣ, ꯏꯃꯥ? ꯍꯔꯦ ꯀ꯭ꯔꯤꯁꯅ, ꯍꯔꯦ ꯀ꯭ꯔꯤꯁꯅ꯫ ꯁꯈꯤ, ꯅꯪ ꯑꯩꯒꯤ ꯌꯨꯝꯕꯥꯟꯗ ꯅꯪꯒꯤ ꯑꯁꯣꯏꯕ, ꯑꯩꯒꯤ ꯑꯔꯥꯟꯕ ꯀꯌꯥꯅ ꯉꯁꯤꯗꯤ ꯃꯥꯡꯗ ꯆꯣꯡꯊꯣꯛꯂꯛꯇꯨꯅ ꯂꯛꯅꯔꯔꯤ꯫ ꯅꯨꯄꯤ ꯑꯣꯏꯕꯤꯅ ꯃꯃꯥ ꯑꯣꯏꯕꯤ ꯑꯣꯏꯗ꯭ꯔꯕ, ꯅꯨꯄꯥ ꯑꯣꯏꯕ ꯑꯩꯅ ꯃꯄꯥ ꯑꯃ ꯑꯣꯏꯕꯒꯤ ꯃꯒꯨꯟ ꯌꯥꯎꯗ꯭ꯔꯕ꯫ ꯃꯗꯨꯒꯤ ꯑꯋꯥꯠꯄ ꯃꯌꯥꯝ ꯑꯗꯨꯅꯅꯤꯅꯦ ꯉꯁꯤ ꯅꯤꯡꯁꯤꯡꯂꯨꯗ꯭ꯔꯕ ꯃꯤꯠꯀꯤ ꯄꯤꯔꯥꯡ ꯑꯁꯤꯅ ꯂꯦꯞꯄ ꯂꯩꯇꯅ ꯁꯤꯟꯊꯔꯛꯂꯤꯕ꯫ ꯏꯆꯥꯒꯤ ꯏꯃꯧ ꯂꯥꯛꯄꯒꯤ ꯅꯨꯡꯉꯥꯏꯔꯕ ꯃꯤꯀꯨꯞꯇꯨ ꯅꯪꯅ ꯉꯝꯅ ꯃꯥꯡꯍꯟꯈ꯭ꯔꯦ꯫ ꯐꯅꯃꯛ ꯑꯣꯏꯗꯨꯅꯁꯨ ꯑꯍꯥꯟꯕ ꯂꯥꯛꯄꯤ ꯅꯃꯧꯕꯨ ꯊꯣꯡꯖꯤꯟ ꯐꯥꯎꯕ ꯀꯥꯟꯁꯤꯜꯍꯟꯈꯤꯗꯕꯤ ꯀꯔꯝꯕ ꯃꯅꯦꯝꯅꯣꯅꯦ ꯅꯪꯕꯨ? ꯅꯪꯒꯨꯝꯕ ꯃꯅꯦꯝ ꯑꯃꯒ ꯂꯩꯔꯝꯂꯕꯗꯤ ꯁꯃꯥꯖ ꯑꯁꯤꯒꯤ ꯍꯌꯦꯡꯒꯤ ꯂꯝꯕꯦꯟꯅ ꯀꯗꯣꯝꯗꯅꯣ? ꯐꯔꯦ, ꯑꯩ ꯅꯉꯣꯟꯗ ꯑꯃꯨꯛ ꯍꯟꯅ ꯋꯥꯔꯧꯔꯔꯣꯏ꯫ ꯂꯥꯜꯂꯤꯕꯗꯤ ꯑꯩꯅꯤ꯫ ꯑꯩꯅꯅꯤ ꯄꯨꯝꯅꯃꯛ ꯊꯣꯛꯍꯜꯂꯤꯕ꯫ ꯅꯨꯄꯥꯅ ꯅꯨꯄꯥ ꯑꯣꯏꯗ꯭ꯔꯕ ꯈꯨꯟꯅꯥꯏ ꯑꯁꯤꯗ ꯀꯔꯝꯕ ꯅꯨꯄꯤꯅꯕꯨ ꯐꯔꯛꯀꯗꯒꯦ? ꯑꯩ ꯂꯥꯜꯂꯦ ꯁꯈꯤ꯫ ꯑꯩ ꯂꯥꯟꯈ꯭ꯔꯦꯅꯦ, ꯏꯆꯥꯁꯥ꯫ ꯕꯕꯥ, ꯏꯃꯥ, ꯌꯨꯝꯗ ꯆꯪꯂꯁꯤ꯫ ꯋꯥꯔꯔꯤꯅꯤ, ꯄꯣꯊꯥꯔꯨꯔꯁꯤ, ꯏꯃꯥ꯫ ꯅꯈꯣꯏ ꯆꯪꯉꯣ꯫ ꯏꯃꯥꯗꯤ ꯏꯊꯟꯇ ꯇꯨꯃꯤꯟꯅ ꯉꯥꯏꯍꯥꯛꯇ ꯄꯣꯊꯥꯍꯧꯈꯤꯒꯦ꯫ ꯏꯃꯥ꯫